ꯀꯩ ꯍꯥꯏꯗꯣꯏꯅꯤꯀꯣ? ꯉꯥꯏꯈꯣ, ꯉꯥꯏꯈꯣ꯫ ꯏꯊꯣꯏ, ꯏꯃꯥ! ꯕꯤꯅ ꯍꯧꯕ ꯍꯥꯏꯔꯣ, ꯕꯤꯅ ꯍꯧꯕ ꯍꯥꯏꯔꯣ꯫ ꯕꯤꯅ? ꯕꯤꯖꯨ꯫ ꯑꯦ, ꯅꯠꯇꯦ, ꯕꯤꯖꯨꯗꯤ ꯕꯤꯅ ꯍꯧꯕ꯭ꯔꯥ? ꯙꯤꯔꯥꯖ, ꯙꯤꯔꯥꯖ꯫ ꯙꯤꯔꯥꯖꯄꯨ ꯍꯦꯔꯣꯔꯥ? ꯁꯤꯡꯒꯔꯅꯤ, ꯃꯅꯤꯄꯨꯔꯒꯤ ꯁꯤꯡꯒꯔ ꯙꯤꯔꯥꯖꯄꯨ ꯈꯪꯗꯕ꯭ꯔꯣ? ꯅꯁꯥꯒꯁꯨ ꯐꯣꯡ ꯐꯣꯡ ꯂꯥꯎꯅ ꯎꯅꯈ꯭ꯔꯦ꯫ ꯑꯩꯒꯁꯨ ꯐꯣꯡ ꯐꯣꯡ ꯂꯥꯎꯅ ꯎꯅꯈ꯭ꯔꯦ? ꯀꯩꯅꯣ ꯍꯥꯏꯁꯤꯕꯣ? ꯑꯩꯅ ꯀꯥꯏ ꯀꯨꯅ ꯍꯥꯏꯔ ꯆꯥꯕꯅꯤ ꯀꯩꯅꯣ꯫ ꯌꯥꯝ, ꯑꯁꯤꯒꯤ ꯚꯤꯗꯤꯑꯣꯁꯤꯗꯀꯣ ꯃꯌꯥꯝ, ꯑꯩꯗꯣ Q&A ꯇꯧꯗꯕ, Q&A ꯇꯧꯗ꯭ꯔꯤ꯫ ꯑꯩ ꯍꯦꯛ ꯚꯤꯗꯤꯑꯣ ꯍꯧꯔꯛꯄꯗꯒꯤ ꯑꯩ Q&A ꯇꯧꯗ꯭ꯔꯤ꯫ ꯑꯗꯨꯅ ꯃꯌꯥꯝ Q&Aꯁꯨ ꯇꯧꯊꯣꯛꯑꯁꯦ꯫ ꯑꯗꯨꯅ ꯃꯌꯥꯝ ꯁꯤꯒꯤ ꯚꯤꯗꯤꯑꯣꯁꯤꯒꯤ ꯀꯃꯦꯟꯗ ꯃꯌꯥꯝ ꯀꯣꯏꯁꯟ ꯍꯪꯕꯤꯔꯛꯑꯣ, ꯃꯌꯥꯝꯅ ꯍꯪꯅꯤꯡꯕ ꯍꯪꯕꯤꯔꯛꯑꯣ, ꯑꯩ Q&A ꯈꯨꯝꯖꯔꯛꯑꯒꯦ꯫ ये तेरी हंसी पर मैं मर ही ना जाऊं, तेरी ही बातों में खोना मैं चाहूं, तेरी ही आंखों में डूबना चाहूं। Hello guys, welcome back to my channel. ꯃꯌꯥꯝ, ꯉꯁꯤꯒꯤ ꯚꯤꯗꯤꯑꯣꯁꯤꯗꯤ ꯀꯩ ꯚꯤꯗꯤꯑꯣꯅꯣ ꯍꯥꯏꯕ ꯀꯥꯟꯗ, ꯃꯌꯥꯝꯅ ꯀꯃꯦꯟꯗ ꯑꯦꯛꯇꯔ ꯑꯦꯛꯇ꯭ꯔꯦꯁꯀꯤꯁꯨ ꯇꯧꯕꯤꯔꯛꯑꯣꯅ ꯍꯥꯏꯕꯗꯣ ꯉꯁꯤ ꯏꯅꯥꯎꯄꯤ ꯏꯕꯥꯅꯤ ꯇꯧꯔꯛꯑꯒꯦ꯫ ꯑꯗꯣ ꯃꯌꯥꯝ, ꯉꯁꯤꯒꯤ ꯃꯊꯦꯜꯁꯤꯗꯤ ꯌꯣꯡꯆꯥꯛ ꯁꯤꯡꯖꯨ ꯂꯩꯔꯦ, ꯑꯗꯩꯗꯤ ꯉꯥꯔꯤꯡꯈꯥ ꯀꯩꯀꯥ, ꯑꯂꯨ ꯀꯩꯀꯥ ꯉꯧꯕ ꯂꯩꯔꯦ, ꯑꯗꯨꯒ ꯁꯤꯅ ꯉꯥ ꯊꯣꯡꯕꯒ꯫ ꯉꯥ ꯊꯣꯡꯕ ꯂꯩꯔꯦ꯫ ꯑꯗꯣ ꯑꯩꯈꯣꯏ ꯏꯅꯥꯎꯄꯤꯅ ꯀꯝꯄ꯭ꯂꯦꯟ ꯑꯃ ꯂꯩꯔꯦ, ꯉꯥꯔꯤꯡꯈꯥ ꯉꯧꯕꯁꯦ꯫ ꯑꯝꯇ ꯅꯪ ꯀꯝꯄ꯭ꯂꯦꯟ ꯑꯝꯇ ꯍꯥꯏꯈ꯭ꯔꯣꯁꯦ꯫ ꯉꯥꯔꯤꯡ, ꯃꯌꯥꯝꯅ ꯁꯨꯝ ꯉꯧꯅꯕꯗꯣ ꯉꯥꯔꯤꯡꯈꯥꯒꯤ ꯀꯩ ꯃꯆꯨꯁꯦ ꯑꯃꯨꯕ ꯈꯔ ꯆꯪꯉꯤꯗꯅ, ꯍꯥꯏꯗꯤ ꯕ꯭ꯔꯥꯎꯟ ꯈꯔ ꯆꯪꯗ꯭ꯔꯣ? ꯑꯃꯨꯕꯗꯣ꯫ ꯑꯗꯣ ꯉꯁꯤ ꯑꯩꯅ ꯉꯧꯕꯗꯤ ꯀꯩꯅꯣ ꯈꯪꯗꯦ, ꯃꯨ ꯌꯥꯗꯦ꯫ ꯃꯨ ꯌꯥꯗꯕꯩ ꯋꯥꯅꯤ꯫ ꯑꯗꯨꯅ ꯃꯌꯥꯝ ꯃꯨ ꯌꯥꯅꯕ ꯔꯦꯁꯤꯄꯤꯗꯣ ꯃꯌꯥꯝ ꯀꯃꯦꯟꯗ ꯈꯔ ꯍꯥꯏꯕꯤꯔꯝꯃꯣ꯫ ꯉꯁꯤꯗꯤ ꯃꯨ ꯌꯥꯗ꯭ꯔꯦꯌꯦ꯫ ꯑꯗꯨꯗꯤ ꯈꯪꯗꯦ, ꯃꯌꯥꯝ, ꯑꯁꯦꯡꯕꯁꯨ ꯃꯨ ꯌꯥꯗꯕꯩ ꯋꯥꯅꯤ꯫ ꯑꯗꯨ ꯃꯌꯥꯝ ꯚꯤꯗꯤꯑꯣꯁꯦ ꯍꯧꯔꯁꯦ꯫ ꯍꯧꯔꯁꯦ, ꯆꯥꯔꯁꯦ꯫ ꯆꯥꯔꯁꯦ, ꯆꯥꯕ ꯍꯥꯏꯁꯦ ꯆꯥꯊꯔꯁꯦ꯫ ꯐꯖꯅ ꯁꯨꯃꯥꯏꯅ ꯁꯨꯝ ꯆꯥꯗꯕ ꯅꯠꯇꯦ꯫ ꯑꯩꯈꯣꯏ ꯈꯨꯆꯥꯗꯤ ꯄꯨꯔꯥ ꯇꯣꯉꯥꯟ ꯇꯣꯉꯥꯟꯕꯅꯦ ꯇꯧꯗꯣꯏꯁꯦ꯫ ꯑꯗꯣ ꯃꯌꯥꯝ, ꯐꯤꯂꯝ ꯑꯦꯛꯇꯔ ꯑꯦꯛꯇ꯭ꯔꯦꯁꯁꯦ ꯕꯣꯂꯤꯋꯨꯗ ꯄ꯭ꯂꯁ ꯑꯩꯈꯣꯏꯒꯤ ꯃꯅꯤꯄꯨꯔꯒꯤꯀꯣ, ꯑꯩꯈꯣꯏ ꯃꯅꯤꯄꯨꯔꯁꯦ ꯃꯅꯤꯍꯨꯗ ꯍꯥꯏꯕ꯭ꯔꯣ? ꯃꯅꯤꯍꯨꯗꯀ ꯕꯣꯂꯤꯋꯨꯗꯀ Bollywood plus Manihood actor and actress ꯇꯧꯔꯛꯑꯒꯦ꯫ ꯇꯧꯔꯁꯤ꯫ ꯇꯧꯔꯁꯤ꯫ ꯑꯩ ꯍꯥꯟꯅ ꯆꯥꯎꯔ ꯅꯪ ꯍꯥꯟꯅ ꯆꯥꯒꯦꯔꯥ? ꯉꯥꯏꯈꯣꯍꯦ꯫ ꯅꯪ ꯍꯥꯟꯅ ꯍꯥꯏꯔꯝꯒꯦꯔꯣ? ꯅꯪ ꯑꯩ ꯍꯥꯟꯅ ꯍꯥꯏꯔꯛꯎꯔꯣ? ꯅꯪ ꯍꯥꯟꯅ ꯍꯧꯔꯣꯅꯦ, ꯑꯩ ꯍꯦꯛꯇ ꯍꯥꯏꯗꯔꯛꯑꯒꯦꯅꯦ꯫ ꯍꯥꯏꯔꯁꯤꯀꯣ꯫ ꯉꯥꯏꯈꯣ꯫ ꯐꯖꯅ ꯄ꯭ꯂꯥꯟ ꯎꯕ꯭ꯔꯥ? ꯎꯔꯦ, ꯎꯔꯦ꯫ ꯑꯗꯨꯗꯤ ꯍꯧꯔꯁꯦ꯫ Sꯅ ꯍꯧꯕ ꯍꯥꯏꯔꯣ꯫ S, Susan. ꯌꯥꯔꯦ꯫ ꯑꯁ, ꯑꯩ ꯁꯠ ꯍꯥꯏꯔꯤꯗꯣ꯫ ꯅꯪ ꯈꯔ ꯈꯪꯉꯣꯏꯗꯕ ꯍꯥꯏꯒꯦꯀꯣ꯫ ꯌꯥꯔꯦ, B ꯍꯥꯏꯔꯦ꯫ ꯍꯥ? ꯕꯤ, ꯋꯥꯏ ꯆꯥꯏꯕꯁꯦ꯫ ꯕꯂꯥ, ꯕꯂꯥ, ꯕꯂꯥ꯫ ꯑꯗꯨꯗꯩꯗꯤ, ꯍꯥꯏ, ꯍꯥꯏ, ꯊꯨꯅ ꯊꯨꯅ ꯍꯥꯏꯔꯛꯑꯣ꯫ ꯊꯨꯅ ꯇꯧꯕꯅꯤꯀꯣ꯫ ꯑꯗꯨꯗꯩꯗꯤ ꯁꯨꯝ ꯍꯥꯏꯅꯔꯦ꯫ J, J. ꯖꯦꯛꯂꯤꯟ꯫ ꯌꯥꯔꯦ, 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 ꯊꯨꯔꯣ꯫ ꯁꯤꯅ ꯍꯧꯕ, ꯁꯤꯗꯤ ꯈꯪꯗꯦ꯫ ꯁꯤꯅ ꯍꯧꯕ꯫ ꯁꯤꯅ ꯍꯧꯕ ꯍꯥꯏꯔꯛꯑꯣ꯫ ꯀꯩꯅꯣ ꯍꯥꯏꯁꯤꯕꯣ? ꯁꯤꯅ ꯍꯧꯕ ꯍꯥꯏꯔꯛꯑꯣ꯫ ꯁꯤꯡꯒꯔꯁꯨ ꯂꯩꯔꯦ꯫ ꯁꯤꯡꯒꯔꯁꯦ? ꯆꯨꯍꯤ ꯆꯧꯂꯥ꯫ ꯀꯩꯅꯣ ꯆꯨꯍꯤ ꯆꯧꯂꯥ ꯍꯥꯏꯁꯦ? ꯂꯩꯌꯦ, ꯍꯦꯔꯣꯅꯤ ꯃꯃꯤꯡ ꯂꯩꯌꯦ꯫ ꯑꯩꯈꯣꯏ ꯇꯥꯗ꯭ꯔꯤꯅ꯫ ꯆꯨꯍꯤ ꯆꯧꯂꯥ ꯆꯥꯗ꯭ꯔꯤꯕꯣ? ꯆꯥꯗ꯭ꯔꯤꯕꯣ? ꯍꯤꯟꯗꯤꯒꯤ ꯃꯃꯤꯡꯅꯦ ꯃꯌꯥꯝ, ꯃꯌꯥꯝ ꯈꯪꯕ ꯌꯥꯎꯔꯗꯤ ꯍꯥꯏꯔꯛꯑꯣ꯫ ꯑꯦꯁ ꯍꯥꯏꯔꯛꯑꯣ꯫ ꯑꯦꯁ꯫ ꯉꯥꯏꯈꯣꯀꯣ, ꯆꯥꯛꯈꯨꯝꯗ ꯅꯪꯒꯤ꯫ ꯑꯦꯁꯇꯨ ꯀꯩꯕ? ꯁꯣꯃꯥ꯫ ꯁꯣꯃꯥ꯫ ꯍꯥꯎꯋꯦ꯫ ꯀꯩ ꯍꯥꯏꯅꯣ? ꯄꯤꯅ꯫ ꯄꯤꯅ? ꯄꯤꯅ꯫ ꯄꯤ, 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 ꯄꯤ꯫ ꯀꯩꯅꯣ, ꯄꯤ? ꯄꯤꯁꯤ ꯀꯩꯅꯣ? ꯑꯩꯗꯣ ꯍꯥꯏꯅ ꯇꯧꯔꯗꯤ ꯈꯪꯉꯔꯣꯏꯕ ꯇꯧꯔꯤꯁꯦ꯫ ꯈꯣꯏꯗꯧ ꯁꯧꯒꯠꯂꯦ꯫ ꯄꯤꯁꯦ, ꯄ꯭ꯔꯤꯌꯥꯡꯀꯥ ꯆꯣꯄ꯭ꯔꯥ꯫ ꯄ꯭ꯔꯤꯌꯥꯡꯀꯥ ꯆꯣꯄ꯭ꯔꯥ꯫ ꯑꯗꯨꯗꯩꯗꯤ ꯑꯃꯨꯛꯀ ꯑꯦꯁ, ꯑꯦꯁ ꯌꯥꯝ ꯂꯩꯕꯅꯤ꯫ ꯑꯦꯁ ꯑꯦꯁꯅ? ꯑꯃꯨꯛꯀ꯫ ꯀꯩꯕ? ꯁꯣꯅꯤꯌꯥ, ꯌꯥꯔꯦ, ꯁꯣꯅꯤꯌꯥ꯫ ꯀꯩ ꯍꯥꯏꯅꯤ? ꯑꯦꯜꯅ ꯍꯧꯕ꯫ ꯅꯪꯅ ꯑꯔꯨ ꯑꯔꯨ ꯉꯥꯛꯇ ꯍꯥꯏꯁꯦ ꯀꯩꯅꯣ? ꯑꯦꯜꯅ ꯍꯧꯕꯁꯨ ꯂꯩꯕ꯭ꯔꯥ ꯍꯥꯏꯁꯦ? ꯂꯤꯟꯊꯣꯏꯉꯥꯟꯕꯤ, ꯂꯤꯟꯊꯣꯏꯉꯥꯟꯕꯤ ꯍꯥꯏ ꯂꯩꯕ ꯍꯦꯔꯣꯅꯤ ꯂꯩꯇꯦꯀꯣ꯫ ꯑꯦꯜꯅ ꯍꯧꯕꯁꯦ, ꯆꯥꯛꯈꯨꯝ ꯑꯆꯧꯕ ꯑꯝꯇ ꯎꯕ ꯐꯥꯎꯕ꯫ ꯑꯦꯜꯅ ꯍꯧꯕ, ꯀꯩꯅꯣ? ꯑꯦꯜꯅ ꯍꯧꯕ ꯂꯩꯕ꯭ꯔꯥ, ꯏꯆꯟꯅꯨꯕꯤ? ꯂꯩꯅ꯫ ꯀꯩꯅꯣ? ꯈꯜꯂꯣ, ꯈꯜꯂꯣ꯫ ꯑꯩ ꯉꯥ ꯃꯔꯨ ꯃꯟꯒꯦ, ꯉꯥ ꯃꯔꯨ ꯃꯟꯒꯦ꯫ ꯑꯩ ꯑꯁꯦꯡ ꯍꯥꯏꯔꯦ꯫ ꯁꯤ ꯍꯥꯏꯔꯗꯤ ꯑꯗꯨꯝ ꯈꯪꯉꯤ, ꯁꯤꯡꯒꯔꯗ꯫ ꯁꯤꯡꯒꯔꯗ? ꯑꯦꯜꯅ ꯍꯧꯕ ꯁꯤꯡꯒꯔꯕꯨ ꯂꯩꯕ꯭ꯔꯥ ꯍꯥꯏꯁꯦ? ꯁꯨꯔꯦꯟ ꯂꯩꯔꯦ, ꯑꯥꯔꯕꯤꯟ ꯂꯩꯔꯦ, ꯑꯦꯖꯦ ꯂꯩꯔꯦ꯫ ꯑꯅꯝꯕꯅꯀꯣ, ꯑꯔꯥꯡꯕ ꯉꯥꯛꯇ ꯁꯛꯄꯗꯣ꯫ ꯑꯁ, ꯑꯔꯥꯡꯕ ꯉꯥꯛꯇ ꯁꯛꯄ? ꯑꯁ, ꯑꯔꯥꯡꯕ ꯉꯥꯛꯇ ꯁꯛꯄꯅꯦꯅ ꯈꯪꯈꯤꯗ꯭ꯔꯦ꯫ ꯀꯔꯤꯅꯣ ꯍꯥꯏꯁꯤꯕꯣ? ꯃꯥ ꯂꯣꯏ ꯆꯥꯈ꯭ꯔꯦ꯫ ꯃꯥ ꯂꯣꯏ ꯆꯥꯈꯤꯗꯣꯏ ꯀꯩꯅꯣ? ꯑꯦꯜ, ꯀꯩꯅꯣ? ꯑꯦꯜ ꯍꯧꯕ ꯂꯩꯕ꯭ꯔꯣ? ꯀꯩꯅꯣ? ꯀꯩꯅꯣ, ꯀꯩꯅꯣ, ꯑꯖꯦ ꯗꯦꯕꯒꯥꯟ꯫ ꯑꯁ꯫ ꯑꯖꯦ, ꯑꯦ, ꯄ꯭ꯔꯤꯇꯤ ꯌꯨꯝꯅꯥꯝ꯫ ꯑꯩ ꯏꯁꯩ ꯁꯛꯂꯛꯑꯣꯔꯥ? ꯑꯩ ꯍꯥꯏꯗꯣꯛꯄꯤꯔꯛꯑꯣꯔꯥ? ꯏꯁꯩ ꯑꯃ ꯍꯤꯟꯠ ꯄꯤꯔꯣ, ꯏꯁꯩ ꯍꯥꯏꯔꯣ, ꯏꯁꯩ꯫ ꯀꯩ ꯏꯁꯩ ꯍꯥꯏꯔꯣ꯫ ꯀꯕꯥꯏ ꯏꯁꯩꯗꯣ ꯀꯩꯕ? ꯀꯩꯕ? ꯑꯣꯏꯔꯝꯃꯣꯏꯗꯣꯏꯅꯦ ꯌꯦꯡꯉꯨꯀꯣ꯫ ꯀꯩꯅꯣꯒꯤꯗꯣ, ꯑꯩꯒꯤ ꯊꯃꯣꯏꯁꯦ ꯇꯧꯕꯒꯤ ꯏꯁꯩꯗꯣ꯫ ꯑꯁ, ꯑꯩꯒꯤ ꯊꯃꯣꯏ꯫ ꯋꯥꯔꯛꯄ ꯉꯝꯗ꯭ꯔꯦ ꯇꯧꯕꯗꯣ꯫ ꯀꯅꯥꯅꯣ ꯑꯗꯨꯕꯣ? ꯈꯪꯗꯕ? ꯍꯥꯏ ꯍꯧꯔꯣ, ꯍꯥꯏ ꯍꯧꯔꯣꯗꯤ꯫ ꯑꯩꯕꯨ ꯅꯨꯡꯁꯤ ꯆꯨꯝꯃꯤꯅꯦ, ꯑꯗꯨ ꯏꯁꯩ ꯆꯨꯝꯃꯤꯅꯦ꯫ ꯑꯁ, ꯑꯗꯨ ꯀꯅꯥ ꯁꯛꯀꯦ ꯑꯗꯨꯕꯣ? ꯀꯩꯅꯣꯗꯣ ꯈꯪꯗ꯭ꯔꯣ? ꯑꯣ, ꯈꯪꯉꯦ, ꯈꯪꯉꯦ, ꯈꯪꯉꯦ꯫ ꯈꯪꯕ꯭ꯔꯥ? ꯈꯪꯉꯦ, ꯈꯪꯉꯦ꯫ ꯍꯥꯏꯔꯛꯑꯒꯦ, ꯂꯤꯟꯗꯥ꯫ ꯌꯥꯔꯦ, ꯑꯗꯨꯕꯨ ꯂꯤꯟꯗꯥ꯫ ꯈꯪꯗꯕ? ꯑꯌꯥ, ꯑꯩ ꯉꯥꯛꯇꯪ ꯃꯥ ꯑꯣꯏꯗꯕꯩꯅꯦ꯫ ꯑꯩꯗꯤ ꯑꯗꯨꯝ ꯇꯞꯅ ꯍꯥꯏꯔꯛꯑꯅꯤ꯫ ꯕꯤꯅ ꯍꯧꯕ ꯍꯥꯏꯔꯣ, ꯕꯤꯅ ꯍꯧꯕ ꯍꯥꯏꯔꯣ꯫ ꯕꯤꯅ? ꯕꯤꯖꯨ꯫ ꯑꯦ, ꯅꯠꯇꯦ꯫ ꯕꯤꯖꯨꯗꯤ ꯕꯤꯅ ꯍꯧꯕ꯭ꯔꯥ? ꯍꯧꯋꯦ, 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 ꯕꯤꯅ ꯍꯧꯋꯦ꯫ ꯕꯤꯖꯨ ꯕꯤꯅ ꯍꯧꯋꯦ꯫ ꯀꯩꯅꯣꯗ ꯍꯥꯏꯔꯛꯑꯒꯦ꯫ ꯀꯩꯅꯣꯗ ꯍꯥꯏꯔꯛꯑꯒꯦ꯫ ꯃꯔꯨꯗꯨ ꯄꯜꯂꯦ꯫ ꯑꯦꯅ ꯍꯧꯕ ꯍꯥꯏꯔꯣ? ꯑꯦꯅ ꯑꯥꯏꯁꯣꯔꯤꯌꯥ꯫ ꯑꯦꯁ ꯍꯥꯏꯔꯣ, ꯑꯦꯁ ꯍꯥꯏꯔꯣ, ꯑꯦꯁ ꯍꯥꯏꯔꯣ꯫ ꯑꯦꯁꯅ? ꯑꯦꯁꯅ? ꯑꯦꯁꯇꯣ ꯀꯩꯕ? ꯀꯩꯕ? ꯁꯤꯁꯨ ꯋꯥ ꯅꯠꯇ꯭ꯔꯥ? ꯀꯩꯕ? ꯀꯩꯕ? ꯑꯦꯁꯇꯣ ꯀꯩꯕ? ꯅꯨꯡꯗꯥꯡ ꯃꯇꯝꯅꯤꯅ꯫ ꯑꯦꯁꯅ ꯁꯟꯅꯤ ꯂꯤꯌꯣꯟ꯫ ꯐꯖꯅ ꯁꯦꯝꯃꯕ ꯆꯥꯛꯈꯨꯝꯅꯦꯀꯣ ꯉꯁꯦ꯫ ꯌꯥꯏ, ꯌꯥꯏ, ꯑꯗꯨꯝ ꯊꯥꯗꯈ꯭ꯔꯣ, ꯀꯩꯁꯨ ꯀꯥꯏꯗꯦ꯫ ꯌꯥꯝ ꯁꯥꯎꯅꯤꯡꯉꯦ꯫ ꯑꯩ ꯍꯥꯏꯔꯛꯀꯦꯀꯣ꯫ ꯑꯊꯨꯕꯤ ꯇꯧꯔꯛꯑꯅꯤ ꯍꯧꯖꯤꯛ꯫ ꯕꯣꯂꯤꯋꯨꯗꯇꯨ ꯈꯔ ꯀꯨꯝꯃꯤ ꯑꯝꯇꯕꯨ, ꯕꯣꯂꯤꯋꯨꯗꯀꯤ ꯑꯝꯇꯁꯨ ꯍꯥꯏꯖꯒꯦꯅꯦ ꯑꯩꯁꯦ꯫ ꯃꯥ ꯇꯣꯠ ꯂꯩꯔꯣꯅꯦ, ꯃꯥ ꯈꯟꯖꯅꯔ ꯇꯣꯠꯂ ꯆꯥꯟꯁ ꯂꯧ ꯂꯩꯔꯣꯅꯦ꯫ ꯉꯥꯏꯈꯣ, ꯑꯗꯨꯗꯤ ꯀꯩ ꯈꯟꯒꯅꯤ? ꯍꯥꯏꯔꯣ, ꯁꯥꯔ꯫ ꯕꯤꯅ ꯍꯧꯕ ꯍꯥꯏꯔꯣ꯫ ꯕꯤꯁꯦ, ꯑꯩ ꯁꯠ ꯁꯠ ꯍꯥꯏꯒꯦ ꯇꯧꯕꯅꯤ, ꯍꯦꯛꯇ ꯈꯟꯗꯦ, ꯀꯃꯥꯏꯅ ꯇꯧꯔꯤꯅꯣ ꯈꯪꯗꯦ, ꯃꯁꯥ ꯍꯩꯅꯕꯩ꯫ B, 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 B. ꯕꯣꯅꯦꯝ, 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 ꯕꯣꯅꯦꯝ ꯌꯥꯔꯦꯀꯣ? ꯑꯦ, ꯑꯦ, ꯑꯦ꯫ ꯑꯦꯅ ꯑꯅꯨꯁꯀꯥ꯫ ꯌꯥꯔꯦ, ꯑꯅꯨꯁꯀꯥ꯫ ꯅꯪ ꯌꯥꯝ ꯍꯩ ꯀꯩꯅꯣ ꯉꯁꯤꯁꯦ꯫ ꯑꯁ, ꯑꯩ ꯀꯩ ꯍꯩꯕ? ꯀꯩꯅꯣꯅ, ꯀꯩꯕ ꯃꯃꯤꯡꯗꯨꯕꯣ? ꯀꯩꯅꯣꯅ ꯌꯥꯝ ꯄꯥꯝꯖꯕꯗꯣ꯫ ꯀꯩꯅꯣꯅ ꯍꯥꯏꯕ, ꯄꯤꯅ ꯍꯧꯕ꯫ ꯄ꯭ꯔꯤꯌꯥꯡꯀꯥ ꯆꯣꯄ꯭ꯔꯥ ꯍꯥꯏꯈ꯭ꯔꯦꯅꯦ꯫ ꯄꯔꯤꯅꯤꯙꯤ ꯆꯣꯄ꯭ꯔꯥ꯫ ꯆꯣꯄ꯭ꯔꯥꯅꯦ꯫ ꯍꯥꯏꯌꯣ꯫ ꯑꯦꯁ ꯑꯃꯨꯛ ꯍꯥꯏꯔꯣ꯫ ꯑꯦꯁꯅ? ꯃꯅꯤꯄꯨꯔꯒꯤ ꯁꯨꯁꯥꯟ꯫ ꯃꯅꯤꯄꯨꯔꯒꯤ ꯁꯨꯁꯥꯟ ꯍꯥꯏꯁꯦ꯫ ꯉꯁꯥꯏꯗꯨꯅ ꯕꯣꯂꯤꯋꯨꯗꯀꯤꯅꯦꯕ꯫ ꯕꯣꯂꯤꯋꯨꯗꯀꯤ ꯁꯨꯁꯥꯟ, ꯃꯅꯤꯄꯨꯔꯒꯤ ꯁꯨꯁꯥꯟ꯫ ꯃꯅꯤꯄꯨꯔꯒꯤ ꯁꯨꯁꯥꯟ꯫ ꯐꯔꯦ ꯍꯥꯏꯔꯣ꯫ ꯇꯤꯅ ꯍꯧꯕ꯫ ꯇꯤꯅ꯫ ꯄꯤꯅ? T, T. T? ꯇꯥꯏꯕꯪ ꯀꯣꯟꯅꯅꯣ? ꯑꯁ, ꯏꯁꯩꯒ ꯁꯛꯀꯠꯂꯦ ꯍꯥꯏꯕ꯫ ꯇꯤꯅ ꯍꯧꯕꯁꯦ? ꯇꯝꯐꯥ, ꯇꯝꯐꯥ, ꯇꯣꯝꯄꯣꯛ꯫ ꯅꯨꯡꯇꯤ ꯅꯧꯕꯁꯨ ꯅꯪ ꯌꯥꯝ ꯑꯔꯨ ꯑꯔꯨꯕ ꯍꯥꯏꯕ ꯑꯩꯉꯣꯟꯗ ꯇꯜꯂꯤꯕꯣ꯫ ꯑꯩ ꯆꯥꯕꯁꯨ ꯐꯪꯗꯦ꯫ ꯉꯥ ꯃꯔꯨꯝ ꯑꯃ ꯄꯟꯕꯅ꯫ ꯇꯅꯨꯁꯀꯥ꯫ ꯑꯗꯨ ꯃꯊꯪꯗꯤ ꯊꯥꯖ, ꯊꯥꯖ꯫ ꯀꯩꯕ? ꯀꯩꯕ, ꯀꯩꯕ? ꯑꯩꯈꯣꯏ ꯃꯅꯤꯄꯨꯔꯗ ꯀꯩꯕ? ꯀꯩꯕ, ꯀꯩꯕ? ꯈꯪꯖꯗ꯭ꯔꯗꯤ ꯈꯪꯉꯦ, ꯁꯤꯖꯈ꯭ꯔꯣ꯫ ꯈꯪꯉꯦ꯫ ꯃꯅꯤꯄꯨꯔꯗ ꯀꯩꯅꯣꯝ ꯀꯨꯝꯕꯗꯣ, ꯕꯨꯠꯀꯤ ꯌꯥꯝ ꯀꯨꯝꯕꯗꯣ꯫ ꯁꯤꯖꯈ꯭ꯔꯣ꯫ ꯇꯣꯟꯊꯣꯏ, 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 ꯇꯣꯟꯊꯣꯏ꯫ ꯍꯥꯏꯔꯣ ꯃꯈꯥ꯫ ꯍꯥꯎꯋꯦ꯫ ꯑꯦꯅ ꯍꯧꯕ ꯍꯥꯏꯔꯣ, ꯑꯦꯅ ꯍꯧꯕ꯫ ꯑꯦꯅ? ꯅꯪ ꯑꯦ ꯑꯗꯨꯝ ꯍꯥꯏꯈꯤꯗꯣ ꯀꯩꯅꯣ? ꯑꯦ ꯑꯅꯨꯁꯀꯥ ꯃꯌꯥꯝ ꯂꯩ꯫ ꯍꯥꯏꯈ꯭ꯔꯦꯀꯣ? ꯀꯩꯕ? ꯑꯩꯅ ꯈꯪꯕꯗ ꯍꯥꯏꯕꯅꯦꯕ꯫ ꯑꯂꯤꯌꯥ ꯚꯠ, ꯑꯂꯤꯌꯥ ꯚꯠ, ꯑꯂꯤꯌꯥ ꯚꯠ ꯍꯥꯏꯗ꯭ꯔꯤ꯫ ꯑꯂꯤꯌꯥ ꯚꯠ꯫ ꯁꯤꯗꯪꯗꯤ ꯆꯥꯕ ꯅꯪꯍꯧꯗꯦꯀꯣ꯫ ꯌꯥꯔꯦ꯫ ꯑꯩ ꯑꯃꯨꯛ ꯍꯥꯏꯒꯦ, ꯅꯪ ꯌꯥꯝ ꯈꯪꯉꯦ꯫ ꯑꯩ ꯉꯁꯥꯏꯗꯤ ꯌꯥꯝ ꯈꯪꯕꯅꯦꯕ꯫ ꯍꯣꯏ, ꯍꯣꯏ, ꯍꯣꯏ꯫ ꯑꯩ ꯌꯥꯝ ꯆꯥꯅꯤꯡꯉꯦ ꯍꯥꯏꯔꯣ꯫ ꯆꯥꯕ ꯍꯧꯅꯤꯡꯉꯗꯤ ꯒ꯭ꯌꯥꯟ ꯌꯥꯝ ꯇꯥꯔꯝꯅꯤ꯫ ꯅꯪ ꯍꯥꯏꯗ꯭ꯔꯤꯕꯣ? ꯅꯪ ꯇꯣꯜꯂ ꯃꯇꯝ ꯌꯥꯝ ꯃꯥꯡꯍꯜꯂꯦ ꯅꯪ꯫ ꯍꯥꯏꯔꯛꯀꯦꯀꯣ꯫ ꯑꯦꯁꯅ ꯍꯧꯕ꯫ ꯑꯦꯁꯅ? ꯑꯦꯁ ꯉꯥꯛꯇ ꯉꯥꯏꯔꯕ? ꯀꯩꯅꯣ, ꯁꯣꯅꯤꯌꯥ, ꯁꯣꯅꯤꯌꯥ ꯃꯆꯥ ꯅꯠꯇꯕꯗ ꯁꯣꯅꯤꯌꯥ ꯑꯆꯧꯕꯤꯗꯣ꯫ ꯌꯥꯔꯦꯀꯣ, ꯆꯨꯝꯃꯦꯀꯣ? ꯁꯣꯅꯤꯌꯥ ꯑꯆꯧꯕꯤ꯫ ꯍꯥꯏꯔꯣ꯫ ꯀꯦ ꯍꯥꯏꯔꯣ, ꯅꯪ ꯅꯨꯡꯉꯥꯏꯅ꯫ ꯀꯦꯇ꯭ꯔꯤꯅꯥ ꯀꯦꯐ, ꯌꯥꯔꯦ꯫ ꯀꯦꯇ꯭ꯔꯤꯅꯥ ꯀꯦꯐ꯫ ꯇꯜꯂꯦ, ꯅꯪ ꯌꯥꯝ ꯍꯩ ꯀꯩꯅꯣ꯫ ꯑꯗꯨꯒ ꯑꯩꯗꯨꯅ ꯑꯦꯅ ꯍꯧꯕ ꯍꯥꯏꯔꯣ ꯑꯗꯨꯗꯤ꯫ ꯑꯦꯅ? ꯑꯖꯌ ꯗꯦꯕꯒꯟ꯫ ꯑꯦ, ꯑꯩꯅꯗꯤ ꯀꯟꯕ ꯋꯥꯈꯜꯗꯨꯅꯤ ꯃꯥ ꯍꯥꯏꯔꯛꯏꯁꯦ꯫ ꯑꯩꯗꯤ ꯀꯟꯕ ꯋꯥꯈꯜꯗꯨꯅꯤ ꯍꯥꯏꯕ꯫ ꯍꯥꯏꯔꯣ꯫ ꯑꯣ, ꯗꯤ ꯍꯥꯏꯔꯣ꯫ ꯗꯤ ꯑꯃꯨꯛ ꯍꯥꯏꯁꯦ꯫ ꯗꯤ? ꯗꯤ ꯍꯥꯏꯕ? ꯗꯤꯕꯨ ꯀꯩ ꯂꯩꯒꯦ? ꯗꯤ꯫ ꯇꯨꯃꯤꯟ ꯂꯩꯌꯨꯀꯣ, ꯕꯣꯅꯦ꯫ ꯗꯤ꯫ ꯈꯤꯇ ꯆꯥꯒꯦ ꯍꯥꯏꯕ꯫ ꯑꯩ ꯆꯥꯗ꯭ꯔꯤ ꯉꯁꯥꯏ ꯆꯦꯌꯥꯔ꯫ ꯙꯔꯃꯦꯟꯗꯔ, ꯙꯔꯃꯦꯟꯗꯔ꯫ ꯁꯥꯔꯣꯖꯅꯤꯅꯦ꯫ ꯊꯥꯏꯅꯒꯤ ꯅꯨꯄꯥꯅꯤꯅꯦ, ꯍꯦꯔꯣꯅꯤꯅꯦ꯫ ꯑꯗꯨꯁꯨ ꯐꯨꯅꯕꯩ ꯉꯥꯛꯇ ꯀꯨꯝꯕ꯭ꯔꯥ ꯑꯃ ꯇꯧꯕꯅꯤꯅꯦ꯫ ꯆꯥꯛꯁꯦ ꯈꯔ ꯌꯥꯝ ꯀꯣꯊꯣꯛꯍꯧꯔꯒꯦ, ꯈꯔ ꯇꯣꯜꯍꯧꯔꯒꯦ꯫ ꯍꯥꯏꯔꯣ ꯍꯥꯏꯕ, ꯃꯥ ꯇꯣꯜꯂꯅꯤ, ꯁꯤ ꯂꯩ ꯍꯥꯏꯕ꯫ ꯑꯩ ꯆꯥꯛ ꯁꯨꯡꯐꯪ ꯐꯪꯗꯦ ꯍꯥꯏꯕ꯫ ꯄꯤꯅ ꯍꯧꯕ ꯍꯥꯏꯔꯣ꯫ ꯄꯤꯅ? ꯄꯔꯤꯅꯤꯙꯤ ꯍꯥꯏꯈ꯭ꯔꯦ, ꯄ꯭ꯔꯤꯌꯥꯡꯀꯥ ꯆꯣꯄ꯭ꯔꯥ ꯍꯥꯏꯈ꯭ꯔꯦ꯫ ꯑꯗꯨꯗꯣ ꯄꯨꯁꯄꯥꯅꯤ, ꯄꯨꯁꯄꯥ ꯔꯥꯎꯗꯨꯅꯦ ꯅꯪ ꯍꯥꯏꯗꯣ꯫ ꯄꯨꯁꯄꯥ ꯔꯥꯎ ꯍꯥꯏꯕꯅꯤ, ꯄꯨꯁꯄꯥ ꯔꯥꯎ ꯀꯩꯅꯣꯔꯣ? ꯄꯨꯁꯄꯥꯗꯣ ꯐꯤꯂꯝ ꯃꯃꯤꯡꯅꯦ, ꯑꯄꯪ꯫ ꯄꯤꯅ ꯍꯧꯕꯁꯦ, ꯌꯥꯝ ꯍꯥꯎꯋꯦ꯫ ꯄ꯭ꯔꯤꯌꯥꯡꯀꯥ ꯆꯣꯄ꯭ꯔꯥ, ꯄꯔꯤꯅꯤꯙꯤ, ꯄ꯭ꯔꯤꯇꯤ ꯖꯤꯟꯇꯥ, ꯄ꯭ꯔꯤꯇꯤ ꯖꯤꯟꯇꯥ, ꯁ꯭ꯇꯣꯞ, ꯄ꯭ꯔꯤꯇꯤ ꯖꯤꯟꯇꯥ꯫ ꯑꯗꯨꯗꯤ, ꯑꯃꯨꯛꯀ ꯀꯦ꯫ ꯀꯦ꯫ ꯑꯃꯨꯛꯀ ꯀꯦ꯫ ꯀꯔꯤꯁꯃꯥ ꯀꯄꯨꯔ꯫ ꯀꯔꯤꯁꯃꯥ ꯀꯄꯨꯔꯅꯤꯅꯦ ꯀꯩꯅꯣ꯫ ꯑꯩ ꯍꯥꯏꯀꯣ꯫ ꯍꯥꯏꯔꯣ, ꯍꯥꯏꯔꯣ, ꯅꯪ ꯋꯥꯈꯜꯗ ꯈꯜꯂꯛꯄꯗꯣ ꯍꯥꯏꯔꯣ, ꯍꯥꯏꯔꯣ꯫ ꯇꯤꯅ ꯍꯧꯕ ꯍꯥꯏꯔꯣ꯫ ꯆꯦ, ꯅꯪ ꯇꯤꯗꯣ ꯍꯦꯟꯃꯟꯗ꯭ꯔꯥ? ꯑꯩꯗꯤ ꯏꯁꯥꯒꯤ ꯋꯥꯈꯜꯗ ꯈꯜꯂꯛꯄꯗꯣ ꯍꯥꯏꯕꯅꯤꯀꯣ, ꯑꯩꯁꯨ ꯈꯪꯗ꯭ꯔꯦꯕ ꯃꯃꯤꯡꯗꯣ꯫ ꯍꯥꯏꯗꯤ ꯑꯅꯧ ꯑꯅꯧꯕ ꯈꯟꯅꯤꯡꯉꯦꯕ ꯑꯩꯗꯣ, ꯑꯗꯣ ꯈꯪꯗ꯭ꯔꯦꯕ꯫ ꯇꯤꯅ, ꯇꯤꯅ? ꯀꯩꯕ? ꯇꯕꯨꯕꯤ ꯍꯥꯏꯕ꯭ꯔꯣ? ꯇꯕꯨ ꯍꯥꯏꯕ꯭ꯔꯣ? ꯀꯩꯕ? ꯇꯕꯨ, ꯇꯕꯨ꯫ ꯀꯅꯥꯅꯣ ꯇꯕꯨ ꯍꯥꯏꯁꯦ? ꯊꯥꯏꯅꯒꯤ ꯀꯩꯅꯣꯅꯦ, ꯍꯦꯔꯣꯅꯤꯅꯦ꯫ ꯌꯥꯔꯦ, ꯈꯪꯗꯦ꯫ ꯇꯕꯨꯒ ꯍꯥꯏꯖꯤꯜꯂꯦ, ꯑꯩꯁꯨ ꯈꯪꯗꯦ꯫ ꯃꯥ ꯊꯥꯏꯅ ꯍꯦꯔꯣꯅꯤꯅꯦ, ꯍꯦꯔꯣꯅꯤꯅꯦ꯫ ꯍꯥꯏꯔꯣ꯫ ꯗꯤ꯫ ꯗꯤ? ꯗꯤꯗ ꯍꯥꯏ, ꯅꯪ ꯉꯁꯥꯏ ꯑꯍꯥꯟꯕꯗ ꯀꯩ ꯍꯥꯏꯒꯦ ꯗꯤꯗ? ꯗꯔꯃꯦꯟꯗ꯭ꯔ꯫ ꯗꯔꯃꯦꯟꯗ꯭ꯔ ꯍꯥꯏꯗꯤ ꯍꯧꯖꯤꯛ ꯀꯩ ꯍꯥꯏꯗꯣꯏꯕ? ꯑꯣꯔꯦꯟ ꯀꯂꯔ ꯑꯃ ꯆꯥꯒꯦ꯫ ꯙꯤꯔꯥꯖ, ꯙꯤꯔꯥꯖ꯫ ꯙꯤꯔꯥꯖꯄꯨ ꯍꯦꯔꯣꯔꯥ? ꯁꯤꯡꯒꯔꯅꯤ, ꯃꯅꯤꯄꯨꯔꯒꯤ ꯁꯤꯡꯒꯔ ꯙꯤꯔꯥꯖꯇꯣ ꯈꯪꯗꯕ꯭ꯔꯣ? ꯀꯅꯥꯅꯣ ꯃꯅꯤꯄꯨꯔ ꯁꯤꯡꯒꯔ ꯙꯤꯔꯥꯖ ꯍꯥꯏꯕꯣ? ꯙꯤꯔꯥꯖ꯫ ꯐꯨꯠꯕꯣꯜ ꯅꯠꯇꯕ? ꯙꯤꯔꯥꯖꯁꯤꯗꯤ ꯐꯨꯠꯕꯣꯜ ꯅꯠꯇ꯭ꯔꯣ? ꯅꯨꯡꯉꯥꯏ꯫ ꯉꯥꯏꯈꯣ, ꯙꯤꯔꯥꯖ ꯀꯄꯨꯔꯗꯤ ꯂꯩꯈꯤꯗꯥꯏꯅꯦ? ꯆꯠ, ꯃꯅꯤꯄꯨꯔ ꯁꯤꯡꯒꯔꯕꯨ ꯙꯤꯔꯥꯖ ꯀꯥꯏꯅ꯫ ꯃꯤ ꯐꯨꯠꯕꯣꯜꯗꯨꯕꯨ꯫ ꯕꯣꯂꯤꯋꯨꯗꯀꯤ ꯙꯤꯔꯥꯖ ꯀꯄꯨꯔ ꯂꯩꯕꯗꯨꯔꯥ? ꯃꯅꯤꯄꯨꯔꯒꯤ ꯍꯦꯔꯣꯁꯨ ꯂꯩꯇꯦ꯫ ꯍꯥꯏꯗꯣꯛꯄ ꯌꯥꯗꯦ, ꯉꯥꯏꯈꯣ, ꯑꯩ ꯑꯝꯇ ꯍꯥꯎ ꯆꯥꯔꯤꯌꯦ꯫ ꯃꯅꯤꯄꯨꯔ ꯍꯦꯔꯣꯗ ꯑꯃ ꯗꯤ ꯍꯧꯕ꯭ꯔꯥ? ꯁꯗꯥꯅꯟꯗꯗꯤ ꯗꯤꯅ ꯍꯧꯗꯤ꯫ ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯣꯕ, ꯑꯩ ꯉꯥꯛꯇ ꯆꯥꯒꯦ ꯍꯥꯏꯕ꯫ ꯑꯩ ꯆꯥꯗꯦ ꯍꯥꯏꯕ꯫ ꯕꯣꯂꯦꯟꯅ ꯈꯪꯉꯦ? ꯕꯣꯂꯦꯟꯅ ꯈꯪꯕ ꯍꯥꯏꯁꯤ ꯂꯣꯏꯔꯦ꯫ ꯀꯩꯕ? ꯀꯩꯕ? ꯑꯩ ꯉꯁꯥꯏ ꯍꯥꯏꯌꯣ ꯍꯥꯏꯕꯗꯨ꯫ ꯅꯪ ꯍꯥꯏꯔꯛꯇ꯭ꯔꯁꯨ ꯌꯥꯔꯅꯤ ꯍꯥꯏ ꯍꯥꯏꯕ꯫ ꯑꯩ ꯍꯥꯏꯕ ꯆꯥꯕ ꯍꯧꯕꯗ ꯉꯥꯏ ꯍꯥꯏꯕ꯫ ꯃꯔꯨ ꯉꯝꯃꯜꯂꯦ, ꯃꯇꯝ ꯃꯥꯡꯍꯟꯗ꯭ꯔꯦ꯫ ꯃꯔꯨ ꯀꯟꯕ ꯋꯥꯗ꯭ꯔꯥ? ꯀꯩꯕ? ꯕꯣꯅꯦ, ꯃꯅꯤꯄꯨꯔꯗ ꯂꯩꯕ꯭ꯔꯥ? ꯍꯥꯏꯕ ꯌꯥꯔꯕꯣ ꯅꯪ? ꯇꯜꯂꯦ꯫ ꯉꯥꯏꯈꯣ, ꯑꯩꯅ ꯍꯣꯔꯦꯟ ꯈꯪꯗꯦ, ꯗꯤꯁꯦ꯫ ꯉꯥꯏꯈꯣ, ꯈꯟꯒꯦꯀꯣ ꯑꯝꯇ꯫ ꯑꯩꯅ ꯍꯥꯏꯁꯦ ꯍꯤꯟꯗꯤ ꯄꯤꯕꯤꯔꯒꯦ, ꯑꯩꯅ ꯍꯥꯏꯁꯦ ꯃꯅꯤꯄꯨꯔꯤ ꯃꯅꯤꯄꯨꯔꯗꯅꯦ? ꯑꯦꯛꯇ꯭ꯔꯦꯁꯇ꯫ ꯑꯦꯛꯇ꯭ꯔꯦꯁꯇ? ꯑꯦꯛꯇꯔꯗ ꯅꯠꯇꯦꯕ, ꯑꯦꯛꯇ꯭ꯔꯦꯁꯇꯅꯦꯕꯀꯣ꯫ ꯑꯦꯛꯇꯔ ꯑꯣꯏꯔꯝꯕ ꯌꯥꯏ, ꯈꯪꯗꯦ꯫ ꯑꯦꯛꯇ꯭ꯔꯦꯁꯇꯣ꯫ ꯑꯩꯅ ꯍꯥꯏꯔꯛꯏꯕ ꯑꯦꯛꯇ꯭ꯔꯦꯁ ꯋꯥꯈꯜꯅꯦ꯫ ꯅꯪꯒꯤ ꯉꯔꯥꯡꯁꯦ ꯌꯥꯝ ꯐꯖꯩꯌꯦ ꯍꯥꯏꯔꯝ꯫ ꯐꯖꯩꯌꯦꯅꯁꯨ ꯍꯥꯏꯈ꯭ꯔꯕ ꯑꯩꯅ? ꯍꯩꯃꯥ, ꯑꯩꯅꯁꯨ ꯐꯖꯩ ꯍꯥꯏꯈ꯭ꯔꯕ? ꯀꯔꯤ ꯑꯣꯏꯖꯥꯠꯅꯣ? ꯏꯟꯁꯇꯥꯒ꯭ꯔꯥꯝꯗ ꯌꯦꯡꯉꯣ ꯅꯪ꯫ ꯐꯖꯊꯣꯛꯑꯦ ꯌꯥꯝꯅ ꯍꯥꯟꯅꯒ ꯍꯥꯏꯔꯨꯔꯗꯤꯅ꯫ ꯗꯌꯥꯅꯟꯗ꯫ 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 ꯀꯩꯅꯣ ꯈꯪꯗꯦ, ꯅꯪ ꯆꯥꯊꯣꯛꯈꯤꯗꯣꯔꯦ꯫ ꯀꯩꯕ? ꯀꯩꯕ? ꯖꯌꯥꯅꯟꯗ꯫ ꯅꯠꯇꯦ꯫ ꯀꯩꯕ? ꯑꯩꯅꯁꯨ ꯐꯖꯩ ꯍꯥꯏꯈ꯭ꯔꯕ ꯑꯥꯏꯖꯤꯗ? ꯑꯩꯅ ꯀꯔꯝ ꯀꯥꯟ ꯍꯥꯏꯈꯤꯕ? ꯗꯌꯥꯅꯟꯗ꯫ ꯗꯌꯥꯅꯟꯗ꯫ ꯀꯔꯝꯕꯅꯣ? ꯗꯌꯥꯅꯟꯗꯁꯨ ꯀꯧꯕ ꯂꯩ, ꯈꯪꯗꯦ ꯀꯩꯅꯣ꯫ ꯗꯌꯥꯅꯟꯗ! ꯈꯪꯗꯦ, ꯑꯩ ꯀꯩꯅꯣꯗꯣ ꯀꯩ ꯀꯧꯒꯦ? ꯀꯩ? ꯍꯦꯃꯂꯤ ꯅꯪ ꯅꯨꯡꯁꯤꯕ ꯇꯧꯕꯗꯨꯗ ꯀꯩ ꯀꯧꯒꯦ? ꯏꯁꯟꯅꯤ ꯀꯩꯅꯣ꯫ ꯏꯁꯟ ꯅꯠꯇꯕ ꯑꯃ ꯍꯦꯔꯣꯗꯣ꯫ ꯑꯃ ꯃꯃꯤꯡ ꯈꯪꯗꯦ꯫ ꯑꯣ꯫ ꯃꯃꯤꯡ ꯈꯪꯗꯦ ꯑꯩ꯫ ꯏꯆꯟ, ꯅꯪ ꯏꯁꯩ ꯁꯛꯄ ꯅꯨꯄꯥ ꯀꯩꯅꯣ ꯍꯦꯔꯣꯗꯨ ꯀꯨꯝꯕꯗꯣ ꯈꯪꯗꯕ? ꯈꯪꯗꯦ꯫ ꯊꯨꯝꯃꯤꯅ꯫ ꯐꯖꯅ ꯍꯥꯎꯔꯦ꯫ ꯀꯩꯅꯣ ꯑꯝꯇ ꯈꯪꯗ꯭ꯔꯦ꯫ ꯉꯥꯔꯤꯟ ꯀꯥꯡꯍꯧꯅ ꯃꯔꯣꯟ ꯑꯃ ꯍꯥꯎꯕꯅꯦ꯫ ꯀꯩꯕ, ꯉꯥꯔꯤꯟ ꯀꯥꯡꯍꯧꯁꯦ ꯃꯨꯗ꯭ꯔꯁꯨ ꯍꯥꯎꯋꯦ꯫ ꯑꯂꯨꯁꯨ ꯇꯣꯛꯀꯦ꯫ ꯑꯩꯈꯣꯏꯒꯤ ꯀꯝꯂꯥ ꯑꯩꯈꯣꯏꯒꯤ ꯃꯇꯝꯒꯤ꯫ ꯀꯝꯂꯥ ꯃꯣꯏ ꯃꯇꯝꯒꯤ꯫ ꯗꯦꯕꯤꯇꯥ! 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 ꯅꯠꯇꯦ, ꯆꯥꯛꯀ ꯑꯂꯨꯒ ꯇꯣꯠꯂ ꯆꯥꯒꯦ ꯇꯧꯔꯀꯥꯟꯗ꯫ ꯉꯥꯏꯈꯣ, ꯑꯗꯨꯗꯤ꯫ ꯅꯪ ꯀꯨꯏꯃꯜꯂꯦ, ꯍꯤꯟꯕꯤꯕꯤꯔꯝꯅꯤ꯫ ꯍꯥ? ꯗꯤꯅꯦꯁ ꯈꯪꯗꯕ? ꯗꯤꯅꯦꯁ? ꯑꯁ꯫ ꯀꯗꯥꯏ ꯗꯤꯅꯦꯁꯅꯣ? ꯑꯩ ꯈꯪꯗꯦ꯫ ꯗꯤꯅꯦꯁꯀꯗꯤ ꯉꯥꯛꯇꯪ ꯀꯩꯅꯣ ꯂꯩꯇ꯭ꯔꯦ꯫ ꯗꯤꯅꯦꯁ ꯍꯥꯏꯕꯗꯤ, ꯑꯁ, ꯃꯃꯤꯡ ꯑꯃꯗꯤ ꯈꯪꯉꯦ, ꯈꯪꯉꯣꯏꯗꯕ꯫ ꯄꯦꯜꯂ ꯄꯣꯠꯅꯤ꯫ ꯁꯠ ꯍꯥꯏꯔꯣ꯫ ꯑꯩ ꯍꯥꯏꯔꯛꯑꯒꯦꯀꯣ꯫ ꯕꯤꯅ ꯍꯧꯕ ꯍꯥꯏꯔꯣ꯫ ꯕꯤꯅ? ꯕꯤꯅ ꯕꯁꯟꯇ ꯕꯣꯕꯤ꯫ ꯀꯩꯅꯣ ꯕꯣꯕꯤ, ꯕꯣꯕꯤꯁꯦ? ꯕꯣꯕꯤ ꯀꯧꯕ ꯂꯩꯕ꯭ꯔꯣ? ꯍꯥꯎꯔꯦ꯫ ꯕꯤꯅꯤꯇꯥ꯫ ꯌꯥꯔꯦꯀꯣ, ꯅꯪ ꯗꯦꯕꯤꯇꯥꯅꯦ, ꯕꯤꯅꯤꯇꯥꯅꯦ ꯁꯤ ꯃꯑꯣꯡ ꯃꯥꯜꯂꯦ꯫ ꯆꯨꯝꯕ꯭ꯔꯥ? ꯑꯩ ꯕꯤꯅꯤꯇꯥ ꯍꯥꯏꯔꯣ, ꯍꯥꯏꯔꯣ꯫ ꯑꯩ ꯐꯖꯅ ꯆꯥꯔꯦꯀꯣ, ꯅꯪ ꯍꯥꯏꯕ ꯉꯝꯗꯧ ꯃꯥꯟꯗꯦ꯫ ꯆꯦꯂꯦꯟꯖꯅꯦ ꯑꯩꯅ ꯄꯤꯔꯤꯁꯦ꯫ ꯍꯥꯏꯔꯣ꯫ ꯖꯤ ꯍꯥꯏꯔꯣ, ꯖꯤ꯫ ꯖꯤ? ꯆꯦꯂꯦꯟꯖꯅꯦ꯫ ꯆꯦꯂꯦꯟꯖ꯫ ꯑꯃꯨꯛ꯫ ꯕꯣꯏꯅꯦ, ꯅꯪ ꯇꯨꯝꯃꯨꯔꯦ? ꯖꯤꯅ ꯍꯧꯕꯕ? ꯀꯩꯅꯣ? ꯈꯪꯗ꯭ꯔꯦ꯫ ꯈꯪꯗꯤꯌꯦ꯫ ꯈꯣꯠꯂꯦ꯫ ꯑꯩ ꯍꯥꯏꯔꯗꯤꯀꯣ꯫ ꯑꯩꯃꯥ, ꯑꯩ ꯍꯥꯏꯔꯣ꯫ ꯃꯥꯡꯖꯔꯦ ꯍꯥꯏꯔꯗꯤ꯫ ꯑꯝꯇꯕꯨ ꯈꯟꯈꯤꯅꯦ꯫ ꯑꯩꯃꯥ꯫ ꯕꯣꯅꯤꯌꯥ, ꯈꯪꯗꯣꯏꯅꯤ ꯇꯧꯔꯦ꯫ ꯅꯪ ꯀꯩ ꯑꯦꯛꯇꯤꯡꯅꯣ? ꯏꯆꯦ ꯇꯣꯝꯕꯤ ꯅꯪꯉꯣꯟꯗ ꯃꯤ ꯌꯦꯡ ꯂꯩꯔꯦ꯫ ꯉꯥꯏꯈꯨꯑꯣ꯫ ꯁꯝ ꯍꯥꯎꯔꯀꯥꯟ ꯉꯥꯏꯈꯨ꯫ ꯀꯩꯅꯣ ꯑꯝꯇ ꯈꯪꯗ꯭ꯔꯤꯁꯤꯅ? ꯔꯤꯜꯁ꯫ ꯀꯩꯕ? ꯋꯥꯈꯜꯗ ꯁꯥꯟꯇꯤꯗ, ꯁꯥꯟꯇꯤꯗ꯫ ꯃꯅꯤꯄꯨꯔꯗꯅꯦ꯫ ꯃꯅꯤꯄꯨꯔꯗ? ꯑꯁ! ꯖꯦꯅꯥ? ꯖꯦꯅꯥꯁꯦ ꯖꯤꯅ ꯍꯧꯕ꯭ꯔꯥ? ꯖꯦꯅꯦ꯫ ꯖꯦꯅꯥꯁꯦ ꯖꯤꯅ ꯍꯧꯕ꯭ꯔꯥ? ꯃꯃꯥ, ꯁꯤꯐꯥꯎ ꯈꯪꯗꯦ ꯇꯧꯔꯤꯁꯦ꯫ ꯑꯩ ꯀꯃꯥꯏ ꯈꯪꯗꯣꯏꯅꯣ? ꯅꯪ ꯈꯪꯉꯀꯥꯟꯗ ꯅꯪ ꯌꯥꯝꯅ ꯍꯤꯟꯠ ꯄꯤꯔꯣꯔꯥ? ꯅꯁꯥꯒꯁꯨ ꯐꯣꯡ ꯐꯣꯡ ꯂꯥꯎꯅ ꯎꯅꯈ꯭ꯔꯦ꯫ ꯑꯩꯒꯁꯨ ꯐꯣꯡ ꯐꯣꯡ ꯂꯥꯎꯅ ꯎꯅꯈ꯭ꯔꯦ? ꯀꯩꯅꯣ ꯍꯥꯏꯁꯤꯕꯣ? ꯍꯩꯃꯥ! ꯇꯨꯃꯤꯟ ꯂꯩꯌꯣ ꯍꯥꯏꯕ, ꯇꯨꯃꯤꯟ ꯂꯩꯌꯣ, ꯇꯨꯃꯤꯟ ꯂꯩꯌꯣ꯫ ꯑꯣ, ꯒꯦꯕꯤꯂꯤꯅꯥ! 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 ꯀꯥꯎꯋꯦꯅꯦ, ꯑꯩꯗꯤ ꯒꯦꯕꯤꯂꯤꯅꯥ꯫ ꯅꯁꯥ ꯑꯗꯨ ꯆꯠꯃꯤꯟꯅꯈ꯭ꯔꯕꯅꯦꯕ, ꯒꯦꯕꯤꯂꯤꯅꯥꯒ꯫ ꯀꯩꯅꯣ, ꯋꯥꯈꯜ ꯁꯨꯡꯂꯩ ꯂꯩꯔꯨꯗꯤꯌꯦ꯫ ꯅꯪ ꯑꯩꯈꯣꯏ ꯃꯥ ꯍꯤꯟꯠ ꯄꯤꯕꯩ ꯅꯪ ꯈꯪꯕꯩ ꯋꯥ꯫ ꯑꯁ, ꯗꯥꯟꯁ ꯇꯧꯕꯗꯨꯕꯨ꯫ ꯆꯥꯗ ꯌꯥꯝ ꯂꯩꯁꯦ꯫ ꯑꯝꯇ ꯈꯪꯉꯝꯗ꯭ꯔꯤꯁꯦ ꯀꯃꯥꯏꯅ ꯇꯧꯔꯤꯖꯥꯠꯅꯣ? ꯒꯦꯝ ꯇꯧꯕ ꯑꯩꯅ꯫ ꯑꯁꯨꯃꯥꯏꯅ ꯈꯟꯕꯁꯦ ꯑꯩꯗꯤ ꯍꯦꯛꯇ ꯋꯥꯈꯜꯁꯦ ꯊꯣꯛꯇꯦ ꯍꯥꯏꯕ, ꯋꯥꯈꯜ ꯐꯪꯁꯟ ꯇꯧꯗꯦ ꯍꯥꯏꯕ ꯑꯩ ꯀꯣꯛꯁꯦ꯫ ꯈꯔ꯫ ꯀꯩ ꯍꯥꯏꯅꯤ? ꯀꯩꯅꯣ ꯍꯥꯏꯔꯣ꯫ ꯑꯩ ꯑꯗꯨꯝ ꯀꯩꯅꯣ, ꯑꯦꯅ ꯍꯧꯕ ꯑꯗꯨꯝ ꯍꯥꯏꯔꯣ꯫ ꯑꯦ꯫ ꯑꯦꯁꯦ꯫ ꯑꯅꯤꯁ꯫ ꯌꯥꯔꯦ, ꯑꯦꯁꯦ ꯑꯝꯇ ꯂꯦꯞꯄꯨ꯫ ꯑꯩ ꯍꯥꯏꯗꯤ, ꯍꯟꯗꯛꯇꯤ ꯑꯅꯧꯕ ꯈꯟꯒꯦ꯫ ꯑꯩꯅ ꯍꯥꯏꯒꯗ꯭ꯔꯥ? ꯑꯦꯁꯦ ꯍꯥꯏꯔꯦ꯫ ꯅꯪꯁꯦ ꯖꯤ ꯑꯝꯇꯪꯒꯁꯨ ꯍꯪꯅꯤꯡꯉꯤꯀꯣ, ꯍꯣꯔꯦꯟ ꯍꯪꯉꯒꯦ꯫ ꯉꯝꯖꯗꯦ, ꯅꯪ ꯖꯤ ꯖꯤ ꯍꯥꯏꯌꯦ꯫ ꯍꯣꯔꯦꯟ ꯍꯪꯉꯒꯦ, ꯉꯥꯏꯍꯥꯛ ꯂꯩꯔ ꯍꯪꯉꯒꯦ꯫ ꯀꯦ꯫ ꯀ꯭ꯔꯤꯇꯤ꯫ ꯖꯤ ꯍꯥꯏꯅ ꯃꯊꯪꯗꯅ꯫ ꯑꯩꯁꯨ ꯀꯦꯅ ꯍꯧꯕ ꯍꯥꯏꯔꯣꯅꯦ꯫ ꯀꯥꯏꯀꯨ꯫ ꯌꯥꯔꯦ꯫ ꯃꯥ ꯇꯧꯕꯩꯅꯦ, ꯑꯩ ꯀꯥꯏꯀꯨ ꯍꯥꯏꯕ ꯆꯥꯔꯤꯕ, ꯇꯧꯕꯩꯅ ꯆꯥꯒꯦ ꯌꯦꯡꯉꯨꯅꯦ꯫ ꯑꯩꯅ ꯀꯥꯏꯀꯨꯅ ꯍꯥꯏꯔ ꯆꯥꯕꯅꯤ ꯀꯩꯅꯣ꯫ ꯌꯥꯝ ꯉꯝꯕ ꯃꯤꯅꯦ ꯅꯪ꯫ ꯀꯥꯏꯀꯨ꯫ ꯀꯥꯏꯀꯨ, ꯅꯪ ꯍꯪꯉꯣ꯫ ꯅꯪ, ꯅꯪ ꯍꯥꯏꯗꯣꯏꯅꯦ꯫ ꯑꯩ ꯍꯥꯏꯗꯣꯏꯅꯤꯀꯣ, ꯉꯥꯡꯉꯣ꯫ ꯏꯊꯣꯏ, ꯏꯃꯥ꯫ ꯏꯊꯣꯏꯌꯦ꯫ ꯃꯆꯥꯅ ꯍꯥꯏꯅꯤꯡꯉꯤꯁꯦ ꯑꯥꯏ ꯍꯥꯏꯅꯤꯡꯉꯤꯉꯣꯅꯦ, ꯏꯊꯣꯏꯌꯦ꯫ ꯉꯥꯏꯈꯣ꯫ ꯑꯁ, ꯑꯩꯅ ꯈꯟꯕ ꯋꯥꯈꯜꯗꯣ ꯗꯥꯏꯔꯦꯛ ꯑꯣꯏꯅ ꯍꯥꯏꯈꯤꯕ ꯋꯥꯅꯤꯗ꯫ ꯆꯥꯔꯒ, ꯆꯥꯗ꯭ꯔꯤ ꯉꯥꯏꯔꯝ꯫ ꯐꯅꯦꯛ ꯍꯣꯏ꯫ ꯐꯅꯦꯛꯁꯨ ꯌꯥꯔꯦ꯫ ꯉꯥꯏꯈꯣꯀꯣ꯫ ꯑꯦꯝ ꯍꯥꯏꯔꯣ, ꯑꯦꯝ꯫ ꯑꯦꯝ꯫ ꯀꯩꯕ? ꯃꯃꯤꯡꯗꯣ ꯀꯩꯕ? ꯃꯣꯃꯣꯀꯣ, ꯃꯣꯃꯣꯀꯣ꯫ ꯑꯁ, ꯑꯩꯁꯦ ꯊꯥꯏꯅ ꯍꯦꯔꯣꯅꯤ ꯃꯃꯤꯡ ꯀꯟꯅ ꯈꯟꯒꯠꯂꯛꯏ ꯇꯧꯔꯤꯁꯦ ꯍꯧꯖꯤꯛꯀꯥꯟ꯫ ꯑꯦꯁꯅ ꯍꯧꯕ ꯍꯥꯏꯔꯣ? ꯑꯦꯁ ꯌꯥꯝ ꯍꯥꯏꯗ꯭ꯔꯤ ꯃꯥꯜꯂꯦ꯫ ꯁꯗꯥꯅꯟꯗ꯫ ꯄꯥꯝꯖꯧꯋꯦ, ꯁꯗꯥꯅꯟꯗ꯫ ꯄꯥꯏꯊꯣꯔꯛꯑꯦ꯫ ꯑꯁ, ꯑꯩꯅ ꯃꯌꯥꯝ ꯀꯣ ꯄꯤꯛꯏꯉꯥꯏꯗ ꯁꯗꯥꯅꯟꯗ ꯑꯩꯅ ꯔꯣꯁ ꯄꯤꯕ, ꯑꯗꯨꯒ ꯑꯩ ꯅꯨꯡꯗꯥꯡ ꯇꯨꯝ ꯌꯥꯗ꯭ꯔꯤꯕ꯫ ꯃꯥ ꯑꯗꯨ ꯅꯨꯃꯤꯠꯇꯨꯅꯦ ꯃꯥ ꯇꯧꯕ ꯃꯌꯥꯝꯗꯣ ꯈꯪꯕ꯭ꯔꯥ? ꯑꯩ ꯇꯨꯝ ꯌꯥꯗ꯭ꯔꯤꯕ꯫ ꯔꯣꯁ ꯄꯤ, ꯃꯥ, ꯑꯩ ꯔꯣꯁ ꯄꯤ ꯃꯥ ꯂꯧꯁꯜꯂꯦꯕꯀꯣ꯫ ꯄꯤꯛꯏꯉꯥꯏꯗꯅꯦ, ꯄꯤꯛꯇ꯭ꯔꯨ ꯄꯤꯛꯏꯉꯥꯏ ꯋꯥꯔꯤꯅꯤ꯫ ꯑꯗꯨ ꯃꯇꯝꯗꯗꯤ ꯏꯁꯩ ꯁꯛꯄꯁꯦ ꯌꯥꯝ ꯇꯥꯡ ꯊꯣꯛꯇ꯭ꯔꯥ? ꯑꯗꯨ ꯃꯇꯝꯗꯗꯤ꯫ ꯑꯩ ꯐꯤꯂꯝ ꯑꯦꯛꯇ꯭ꯔꯦꯁꯇ ꯌꯥꯔꯦꯅꯦ, ꯌꯥꯔꯦꯅꯦ, ꯆꯥꯔꯦ, ꯉꯥꯡ ꯉꯥꯡ ꯂꯩꯔꯅꯨꯅꯦ꯫ ꯑꯩꯁꯦ ꯃꯤ ꯃꯃꯤꯡ ꯍꯥꯏꯒꯗ꯭ꯔꯥꯅ ꯄꯥꯈꯠꯂꯦꯕ꯫ ꯉꯥ ꯃꯔꯨꯁꯨ ꯄꯜꯂꯦꯅꯦ, ꯁꯠ ꯍꯥꯏꯔꯛꯑꯣꯅꯦ꯫ ꯀꯦ, ꯀꯦ꯫ ꯀꯦ? ꯀꯔꯤꯅꯥ? ꯀꯔꯤꯅꯥ? ꯑꯗꯨꯗꯤ ꯑꯩ ꯀꯩꯝꯇ ꯈꯟꯗꯕ ꯍꯥꯏꯔꯒꯦꯀꯣ꯫ ꯀꯩꯕ? ꯃꯔꯨꯁꯦ ꯌꯥꯗ꯭ꯔꯦ, ꯅꯨꯡꯉꯥꯏꯇꯦ꯫ ꯅꯨꯡꯉꯥꯏꯇꯦꯀꯣ? ꯑꯩ ꯁꯤꯡꯖꯨꯅ ꯑꯗꯨꯝ ꯆꯥꯅꯤ꯫ ꯁꯤꯡꯖꯨ ꯌꯥꯝ ꯍꯥꯎ꯫ ꯑꯗꯨꯒ ꯁꯤꯡꯖꯨꯁꯦ ꯃꯣꯔꯣꯛ ꯆꯥꯗꯕ ꯃꯤ ꯑꯣꯏꯔꯗꯤ ꯆꯥ ꯉꯝꯃꯔꯣꯏ꯫ ꯉꯝꯃꯣꯏ, ꯁꯥꯏ꯫ ꯌꯥꯝ ꯁꯥꯏ꯫ ꯑꯩꯈꯣꯏꯅꯕꯨ ꯆꯥ ꯉꯝꯕꯩꯅꯤ꯫ ꯑꯩꯈꯣꯏꯗꯤ ꯃꯣꯔꯣꯛ ꯌꯥꯝ ꯆꯥꯏꯌꯦꯕ꯫ ꯑꯁ, ꯑꯩ ꯀꯦ ꯑꯗꯨꯝ ꯍꯥꯏꯔꯒꯦ, ꯑꯩ ꯀꯣꯛꯁꯦ ꯑꯗꯨꯝ ꯅꯤꯡꯁꯤꯡ ꯂꯩꯔꯦꯕ꯫ ꯑꯗꯨꯗꯤ ꯀꯥꯖꯣꯜ, ꯇꯣꯛ, ꯆꯥꯕ ꯌꯥꯔꯣꯏ꯫ ꯆꯥꯔꯣꯏ꯫ ꯀꯦ꯫ ꯆꯥꯈ꯭ꯔꯦ꯫ ꯍꯥꯏꯔꯣ꯫ ꯍꯥꯏꯔꯣ꯫ ꯑꯩ ꯉꯥꯛꯇꯪ ꯈꯟꯖꯒꯦ꯫ ꯖꯤ ꯍꯥꯏꯔꯣ꯫ ꯇꯧꯕ ꯃꯥꯏ ꯍꯧꯅꯕꯤ ꯑꯃ ꯍꯧꯔꯦ ꯍꯥꯏꯕ꯫ ꯑꯩ ꯉꯥꯛꯇꯪ ꯈꯟꯖꯒꯦ ꯑꯁꯦꯡꯕ꯫ ꯅꯪ ꯈꯪꯕ꯭ꯔꯥ? ꯁꯤ ꯉꯥꯛꯇ ꯑꯩ ꯍꯥꯏꯕ ꯑꯗꯨꯝ ꯈꯪꯉꯦ ꯍꯥꯏꯕ꯫ ꯈꯪꯉꯦ꯫ ꯅꯪ ꯈꯪꯉꯦ ꯑꯁꯦꯡꯕꯒꯤ? ꯑꯁ, ꯅꯪꯕꯨ ꯀꯩ ꯐꯤꯂꯝꯒ ꯌꯦꯡꯕ꯭ꯔꯥ ꯍꯥꯏꯁꯤꯕꯣ? ꯌꯦꯁ꯫ ꯃꯌꯥꯝ ꯃꯊꯪ ꯏꯅꯥꯎꯄꯥ ꯌꯥꯎꯍꯜꯂꯛꯀꯅꯤ꯫ ꯒꯥꯌꯇ꯭ꯔꯤ ꯍꯥꯏꯕ ꯂꯩꯕ꯭ꯔꯥ? ꯂꯩ꯫ ꯂꯩꯌꯦ? ꯋꯥꯎ, ꯑꯩꯗꯤ ꯅꯩꯌꯦ꯫ ꯑꯩ ꯒꯥꯔꯤ ꯒꯥꯌꯇ꯭ꯔꯤꯗꯤ ꯅꯠꯇꯦ꯫ ꯑꯣ, ꯅꯠꯇꯕ꯭ꯔꯥ? ꯑꯩꯁꯨ ꯅꯠꯇꯦ꯫ ꯑꯣ꯫ ꯑꯦꯟꯅ ꯍꯧꯕ ꯍꯥꯏꯔꯣ, ꯑꯦꯟꯁꯦ ꯄꯥꯛ ꯍꯥꯏꯒꯟꯗꯦ꯫ ꯑꯦꯟꯁꯦ? ꯌꯥꯝ ꯌꯥꯝ ꯆꯥꯅꯤꯡꯉꯦ ꯍꯥꯏꯕ, ꯆꯥꯅꯤꯡꯕꯁꯦ ꯃꯔꯨ ꯄꯜꯂꯦ ꯍꯥꯏꯕ꯫ ꯑꯦꯟꯅ ꯍꯧꯕ ꯍꯥꯏꯔꯣꯕ? ꯅꯔꯦꯟꯗ꯭ꯔ ꯃꯣꯗꯤ꯫ ꯆꯠꯂꯣ ꯍꯥꯏꯁꯨꯀꯣ, ꯆꯥꯗꯦ ꯑꯣꯏꯕ꯫ ꯉꯥ ꯃꯔꯨꯁꯨ ꯅꯔꯦꯟꯗ꯭ꯔ ꯃꯣꯗꯤꯁꯤ, ꯅꯔꯦꯟꯗ꯭ꯔ ꯃꯣꯗꯤꯁꯦ ꯑꯦꯛꯇꯔ ꯑꯣꯏꯔꯝꯃꯗꯤ ꯍꯥꯏꯔꯝꯅꯤꯀꯣ꯫ ꯅꯪ ꯌꯥꯔꯝꯅꯤꯀꯣ꯫ ꯁꯦ, ꯗꯥꯏꯂꯣꯛꯅꯦ꯫ ꯑꯦꯟ ꯍꯧꯕꯁꯦ, ꯅꯥꯎꯆꯥ, ꯅꯥꯎꯕꯤ, ꯅꯥꯎꯇꯣꯟ, ꯅꯥꯎꯇꯣꯟꯗꯤ ꯀꯩꯅꯣ, ꯅꯥꯎꯇꯣꯟꯗꯤ ꯀꯩꯅꯣ? ꯅꯥꯎꯇꯣꯟꯗꯤ ꯐꯤꯂꯝ ꯑꯦꯛꯇ꯭ꯔꯦꯁ ꯅꯠꯇꯦꯀꯣ꯫ ꯃꯦꯀꯞ꯫ ꯅꯦꯄꯣꯂꯤꯌꯟ ꯇꯣꯞꯁꯨ ꯀꯩꯅꯣꯅꯤꯀꯣ, ꯃꯥꯗꯤ, ꯃꯥ ꯐꯤꯂꯝ ꯀꯨꯝꯗꯦꯀꯣ꯫ ꯃꯥꯗꯤ ꯀꯩꯅꯣꯅꯦ, ꯉꯥ ꯃꯔꯨ ꯄꯜꯂꯦ꯫ ꯑꯦꯟꯅ ꯍꯧꯕꯗꯤ ꯅꯔꯃꯗꯥ꯫ ꯀꯩꯅꯣ ꯀꯅꯥ ꯅꯔꯃꯗꯥ ꯍꯥꯏꯁꯦ? ꯑꯝꯇ ꯈꯪꯍꯜꯂꯣ, ꯑꯩꯕꯨ ꯑꯝꯇ ꯈꯪꯍꯜꯂꯣ꯫ ꯑꯗꯨꯗꯤ ꯅꯤꯔꯃꯟ ꯀꯥꯡꯖꯨꯝ, ꯀꯥꯡꯖꯝ꯫ ꯀꯥꯡꯖꯨꯝ ꯍꯥꯏꯌꯦ, ꯀꯥꯡꯖꯝ ꯍꯥꯏꯌꯦ꯫ ꯀꯥꯡꯖꯨꯝ ꯀꯥꯏ ꯍꯥꯏꯔꯛꯇꯧ ꯃꯥꯜꯂꯦ꯫ ꯌꯥꯔꯦ꯫ ꯍꯥꯏꯔꯦ, ꯍꯥꯏꯔꯦ꯫ R ꯍꯥꯏꯔꯛꯑꯣ꯫ Rꯅ? ꯑꯔꯥꯏꯕ ꯍꯥꯏꯔꯣ꯫ ꯃꯥꯅ ꯇꯣꯏꯅ ꯇꯧꯕꯗꯣ꯫ Rꯅ ꯔꯣꯖꯤ ꯍꯩꯁꯅꯥꯝ ꯍꯥꯏꯕ꯭ꯔꯥ, ꯔꯣꯖꯤ꯫ ꯔꯣꯖꯤ ꯀꯩꯅꯣ ꯇꯧꯕꯗꯣ꯫ ꯔꯟꯗꯤꯞ ꯍꯨꯗꯥ꯫ ꯃꯥꯅꯅꯦ꯫ ꯅꯤꯡꯁꯤꯡꯉꯛꯑꯦ꯫ ꯒꯣꯜꯗꯦꯟꯅꯅꯦ ꯂꯣꯏꯅ ꯑꯩꯅ ꯍꯥꯏꯗꯧꯕ ꯋꯥꯗꯤ Sꯅ ꯍꯧꯕ ꯍꯥꯏꯔꯣ꯫ Sꯅ ꯁꯜꯃꯥꯟ ꯈꯥꯟ ꯆꯥꯕ ꯌꯥꯔꯣꯏ꯫ Sꯄꯨ ꯄꯦꯜꯂꯕꯣ? ꯉꯁꯤꯒꯤ ꯐꯥꯎꯗꯤ ꯐꯪꯍꯧꯔꯦ꯫ S ꯍꯥꯏꯔꯣ꯫ ꯑꯍꯥꯟꯕꯩ ꯅꯪ ꯅꯩꯈꯥꯏꯈ꯭ꯔꯦ꯫ ꯍꯥꯏꯔꯣ, ꯍꯥꯏꯔꯣ꯫ ꯍꯥꯏꯔꯛꯑꯒꯦꯀꯣ꯫ R꯫ Rꯅ? R꯫ ꯍꯧꯖꯤꯛꯇꯁꯨ ꯍꯥꯏꯈ꯭ꯔꯦ꯫ ꯀꯩꯕ? ꯁꯤ ꯉꯥꯡꯗꯦ꯫ ꯔꯟꯕꯤꯔ ꯀꯄꯨꯔ꯫ ꯑꯩꯅ ꯀꯩ ꯍꯥꯏꯅꯤ ꯍꯥꯏꯕꯗ, S ꯇꯧ꯫ S꯫ ꯀꯩꯅꯣ S? ꯌꯥꯝ ꯂꯩ꯫ ꯍꯥꯏꯔꯛꯑꯒꯦ? ꯁꯣꯅꯤꯌꯥ, ꯒꯣꯀꯨꯜꯒꯤ ꯅꯨꯄꯤꯗꯣ꯫ ꯍꯟꯗꯛꯅ ꯒꯣꯀꯨꯜꯒꯤ ꯅꯨꯄꯤ꯫ M꯫ M꯫ ꯃꯟꯗꯥ꯫ ꯌꯥꯔꯦ, ꯌꯥꯔꯦ꯫ ꯃꯟꯗꯥ꯫ ꯃꯟꯗꯥ꯫ ꯍꯥꯏꯔꯣ, ꯉꯥꯏꯈꯣ, ꯍꯥꯏꯔꯣ꯫ ꯃꯉꯥ ꯃꯔꯨ ꯇꯣꯛꯀꯦ꯫ ꯍꯥꯏꯔꯣ, ꯍꯥꯏꯔꯣ, ꯁꯤ ꯍꯥꯏꯔꯣ꯫ ꯀꯩꯅꯣ? ꯃꯂꯤꯛ꯫ ꯑꯁ, ꯑꯩ ꯍꯥꯎꯒꯠꯂꯛꯄꯗꯣ ꯑꯣꯏꯔꯦ ꯍꯥꯏꯕ꯫ ꯑꯣ, ꯑꯗꯨꯗꯤ ꯑꯩ ꯀꯩ ꯍꯥꯏꯗꯣꯏꯕ? ꯑꯩꯗꯤ ꯀꯩ ꯍꯥꯏꯗꯣꯏꯕ? ꯅꯁꯥꯗ ꯆꯥ Iꯅ ꯍꯧꯕ ꯍꯥꯏꯔꯣ, Iꯅ ꯍꯧꯕ꯫ ꯏꯊꯣꯏ꯫ ꯑꯩ ꯍꯥꯏꯔꯛꯑꯅꯤ ꯈꯪꯉꯕ? ꯑꯩꯅ Iꯗꯣ ꯌꯥꯝ ꯍꯥꯏꯒꯟꯗꯦ, ꯑꯗꯨꯅꯤ ꯍꯥꯏꯍꯧꯔꯤꯁꯦ꯫ Y, Y꯫ Y? Yꯕ꯫ Yꯗꯤ ꯀꯩꯅꯣ? Yꯗꯤ ꯀꯩꯅꯣ? ꯀꯩ ꯕꯣꯜꯁꯦ ꯆꯠ ꯆꯠ ꯁꯨꯝ ꯍꯥꯏ ꯈꯪ ꯃꯥꯜꯂꯦ꯫ ꯆꯠ ꯆꯠ ꯆꯪ꯫ Yꯕ꯫ Y꯫ ꯌꯨꯍꯦꯟꯕ ꯍꯥꯏꯕ ꯂꯩꯕ꯭ꯔꯥ? ꯌꯨꯍꯦꯟꯕꯗꯤ ꯂꯩꯒꯨꯝ ꯇꯧꯋꯦ꯫ ꯌꯨꯍꯦꯟꯕ, ꯕ, ꯕ, ꯌꯨꯍꯦꯟꯕ꯫ ꯉꯥꯏꯈꯣ꯫ ꯀꯩ ꯑꯣꯏꯔꯖꯥꯠꯅꯣ? ꯁꯤ ꯐꯖꯅ ꯍꯨꯛꯀꯠꯂꯛꯑꯦ ꯁꯤ꯫ ꯑꯩꯁꯦ ꯈꯟꯒꯗ꯭ꯔꯥ ꯑꯃꯨꯛ ꯅꯪꯅ ꯆꯥꯕꯩ ꯑꯃꯨꯛ ꯃꯊꯥ ꯁꯥꯒꯗ꯭ꯔꯥ ꯑꯩ ꯃꯊꯥ ꯁꯥꯔꯦ꯫ ꯏꯁꯩ ꯁꯛꯂꯛꯑꯣꯔꯥ ꯑꯩ? ꯍꯥ? ꯏꯁꯩ ꯁꯛꯂꯛꯑꯣꯔꯥ? ꯁꯛꯂꯛꯑꯣꯅꯦ ꯃꯇꯦꯛ ꯉꯪꯉꯣꯅꯦ꯫ ꯍꯤꯟꯗꯤꯒꯤꯅꯦꯕ꯫ ठंडे ठंडे बीच में ꯇꯧꯕꯗꯣ꯫ ꯌꯣ ꯌꯣ ꯍꯅꯤ ꯁꯤꯡꯒꯔꯗꯔꯣ? ꯑꯗꯨꯗꯤ ꯃꯥꯏ ꯑꯁꯦꯡꯕ ꯃꯃꯤꯡꯁꯨ ꯅꯠꯇꯅ꯫ ꯃꯥꯅꯦ, ꯌꯣ ꯌꯣ ꯍꯅꯤ ꯁꯤꯡꯒꯔꯅꯦ꯫ ꯌꯣ ꯌꯣ ꯍꯅꯤ ꯁꯤꯡ ꯍꯥꯏꯕꯅꯦ ꯃꯥꯏ ꯀꯩꯅꯣ, ꯃꯃꯤꯡꯗꯣ꯫ ꯌꯣ ꯌꯣ ꯍꯅꯤ ꯁꯤꯡꯒꯔ ꯍꯥꯏꯗꯤ ꯃꯥꯒꯤ ꯀꯩꯅꯣꯒꯤ ꯏꯁꯩ ꯃꯃꯤꯡ ꯅꯠꯇꯦ, ꯃꯥꯏ ꯃꯃꯤꯡ ꯄꯟꯁꯟꯕꯅꯦ ꯍꯥꯏꯕ꯫ ꯌꯣ ꯌꯣ ꯍꯅꯤ ꯁꯤꯡꯒꯔ ꯇꯧꯔ ꯃꯥꯏ ꯃꯃꯤꯡ꯫ ꯃꯤꯡꯕꯨ ꯌꯣ ꯌꯣ ꯍꯅꯤ ꯁꯤꯡꯒꯔ ꯑꯩ꯫ ꯃꯥꯏ ꯃꯃꯤꯡ ꯄꯟꯕꯅꯦ ꯍꯥꯏꯕ꯫ ꯌꯥꯔꯦ, ꯑꯩ ꯍꯥꯏꯔꯛꯑꯒꯦ꯫ ꯌꯣ ꯌꯣ ꯍꯅꯤ ꯁꯤꯡꯒꯔ ꯀꯥꯏ ꯄꯪꯍꯥꯏ ꯍꯥꯏꯖꯤꯜꯂꯕ ꯀꯩꯅꯣꯝ ꯇꯧꯔꯦ ꯍꯥꯏꯕ꯫ ꯄꯪꯍꯥꯏ ꯅꯪ ꯁꯔꯆ ꯇꯧꯔꯣ ꯀꯩꯅꯣ, ꯌꯨꯇ꯭ꯌꯨꯕꯇ꯫ ꯑꯩꯅ ꯍꯥꯏꯗꯣꯏꯁꯦ ꯀꯩꯅꯣ? ꯑꯦꯟ ꯍꯧꯕ ꯍꯥꯏꯔꯣ꯫ ꯑꯦꯟꯅ? ꯅꯪꯁꯨ ꯍꯧꯔꯦꯅꯦ ꯑꯩꯉꯣꯟꯗ꯫ ꯅꯤꯔꯃꯜ ꯀꯥꯡꯖꯝ ꯍꯥꯏꯈꯔꯦ꯫ ꯅꯤꯔꯃꯂꯥ꯫ ꯅꯥꯁꯤꯀꯥ꯫ ꯍꯥꯎꯋꯦꯍꯦ꯫ ꯉꯥꯏꯈꯣ, ꯉꯥꯏꯈꯣ꯫ ꯅꯟꯗꯤꯅꯤ꯫ ꯄꯜꯂꯦꯍꯦ꯫ ꯅꯟꯗꯤꯅꯤ꯫ ꯅꯟꯗꯅꯤ꯫ ꯀꯅꯥꯅꯣ ꯅꯟꯗꯤꯅꯤꯗꯤ? ꯅꯣꯃꯤ꯫ ꯉꯥ ꯃꯔꯨ ꯄꯟꯕ ꯆꯥꯕ ꯄꯣꯠꯅꯤꯗ, ꯚꯥꯏ꯫ ꯍꯥꯎꯅ ꯍꯥꯎꯅ ꯆꯥ ꯐꯪꯗꯕꯒꯤ꯫ ꯌꯣꯡꯅ ꯌꯨꯕꯤ ꯀꯣꯜꯂ ꯀꯞꯄꯤꯗꯨꯅꯦ ꯍꯧꯖꯤꯛ ꯇꯧꯔꯤꯁꯦ꯫ ꯅꯤꯁꯤꯇꯥ, ꯅꯤꯀꯤꯇꯥ, ꯅꯥꯁꯤꯀꯥ꯫ ꯀꯥꯏ ꯅꯦꯍꯥ ꯀꯔꯀꯔ꯫ ꯅꯦꯍꯥ ꯀꯔꯀꯔ, ꯅꯦꯍꯥ ꯀꯔꯀꯔ꯫ ꯑꯗꯨꯗꯤ ꯃꯔꯨ ꯍꯥꯟꯅ ꯂꯧꯊꯣꯛꯑꯣ꯫ ꯍꯥꯏꯔꯛꯑꯣ꯫ ꯍꯥꯏꯔꯛꯑꯒꯦ꯫ ꯑꯦꯝ꯫ ꯑꯦꯝ? ꯃꯟꯗꯥꯀꯤꯅꯤ꯫ ꯌꯥꯝ ꯎꯁꯤꯠꯇꯤꯌꯦ꯫ ꯑꯣꯟꯕꯗ ꯉꯥꯏꯔꯤ ꯅꯪ ꯍꯦꯟꯃꯟꯗꯨꯗꯤ꯫ ꯍꯥꯏꯔꯣ, ꯍꯥꯏꯔꯣ, ꯍꯥꯏꯔꯣ꯫ ꯅꯪ ꯍꯟꯗꯛ ꯑꯩ ꯑꯍꯥꯟꯕꯔꯣ ꯑꯣꯏꯅ? ꯑꯦꯅ ꯍꯧꯕ ꯍꯥꯏꯔꯛꯑꯣ꯫ ꯑꯦꯅ? ꯆꯥꯒ꯭ꯔꯦꯅꯦ꯫ ꯑꯦꯅ, ꯉꯥ ꯃꯔꯨ ꯄꯜꯂꯦ꯫ ꯑꯦꯁꯦ ꯃꯁꯤꯅ, ꯑꯥꯔꯕꯤꯟ, ꯑꯥꯔꯕꯤꯟ, ꯆꯨꯝꯃꯤ꯫ ꯑꯥꯔꯕꯤꯟ꯫ ꯂꯥꯛꯇꯅ ꯀꯝꯗꯧꯏ ꯅꯪ? ꯀꯝꯗꯧꯏ? ꯍꯥꯏꯔꯣ, ꯍꯥꯏꯔꯣ꯫ R, R, R. R. Rashmika. Rashmika. ꯆꯨꯝꯃꯦ꯫ ꯆꯨꯝꯃꯦ꯫ ꯁꯥꯎꯠꯀꯤ ꯌꯥꯝꯅ ꯐꯥꯎꯕ ꯍꯦꯔꯣꯅꯤ, ꯑꯦꯛꯇ꯭ꯔꯦꯁ ꯇꯧꯕ꯫ ꯑꯁ, ꯔꯁꯃꯤꯀꯥ ꯍꯥꯏꯕꯗꯤ ꯂꯣꯏꯅ ꯅꯤꯡꯁꯤꯡꯉꯦ ꯑꯩꯁꯦ, ꯀꯩꯅꯣ ꯃꯌꯥꯝꯁꯦ꯫ ꯇꯤꯅ ꯍꯧꯕ ꯍꯥꯏꯔꯣ꯫ ꯅꯪ ꯌꯥꯝ ꯇꯧꯂꯤꯕꯣ, ꯅꯪ ꯇꯤ, ꯅꯪ ꯅꯨꯡꯉꯥꯏꯅꯤ, ꯅꯪ ꯑꯩꯅ ꯖꯤ ꯍꯥꯏꯕ ꯃꯊꯪ ꯌꯥꯝ ꯒꯦꯝꯗ ꯅꯪ ꯑꯩꯅ ꯖꯤ ꯍꯥꯏꯂꯕ꯭ꯔꯣ ꯅꯪ? ꯅꯪ ꯅꯨꯡꯉꯥꯏꯅꯤ, ꯅꯪ ꯇꯤ ꯇꯤꯅ꯫ ꯃꯤꯠꯁꯤꯒ ꯐꯨꯕꯒ ꯅꯣꯛꯄꯒ ꯇꯅꯨ, ꯎꯏꯗ꯫ ꯇꯅꯨ, ꯇꯅꯨ꯫ ꯇꯅꯨꯖꯥ, ꯀꯅꯥꯅꯣ ꯇꯅꯨ꯫ ꯇꯅꯨꯖꯥ? ꯇꯅꯨꯖꯥ, ꯃꯥ ꯅꯨꯡꯁꯤ ꯅꯨꯡꯁꯤꯅꯦ ꯏꯕꯥꯅꯤꯁꯦ ꯌꯦꯡꯉꯨꯅꯦ꯫ ꯁꯥꯎꯠꯀꯤ ꯑꯣꯏꯔꯝꯒꯅꯤ꯫ ꯐꯥꯒꯤ ꯐꯥꯒꯤ꯫ ꯇ꯭ꯔꯤꯕꯤꯀꯥ, ꯇ꯭ꯔꯤꯕꯤꯅꯤꯀꯥ꯫ ꯆꯠꯂꯣ ꯍꯥꯏ! ꯀꯥꯏꯗꯩꯅꯣ? ꯇꯣꯟꯊꯣꯏ ꯍꯥꯏꯔꯣ? ꯊꯥꯖ, ꯊꯥꯖꯃꯥꯟꯕꯤ, ꯊꯣꯅꯨ, ꯊꯝꯕꯥꯜ, ꯊꯕꯥ, ꯊꯥꯗꯣꯏ꯫ ꯊꯥꯗꯣꯏ ꯂꯩꯕ꯭ꯔꯥ? ꯆꯞ ꯆꯥꯔꯦ ꯊꯥꯗꯣꯏꯗꯣ꯫ ꯊꯥꯗꯣꯏ ꯅꯪ ꯅꯃꯥꯟꯅꯕꯤ ꯑꯣꯏꯔꯝꯅꯤ꯫ ꯅꯠꯇꯦ꯫ ꯊꯥꯗꯣꯏ ꯅꯠꯇꯕꯗꯤ, ꯊꯝꯕꯥꯜꯂꯩꯃ, ꯊꯝꯕꯣꯛꯄꯤ, ꯊꯥꯖꯃꯥꯟꯕꯤ꯫ ꯑꯩ ꯍꯤꯟꯠ ꯄꯤꯔꯛꯎꯔꯥ? ꯍꯤꯟꯠ ꯑꯣꯏꯗꯧꯅꯤꯅꯦ꯫ ꯍꯥꯏꯔꯣ, ꯍꯥꯏꯔꯣ꯫ ꯍꯤꯟꯠ ꯄꯤꯔꯣ, ꯍꯤꯟꯠ ꯄꯤꯔꯣ, ꯍꯤꯟꯠ ꯄꯤꯔꯣ꯫ ꯁꯥꯎꯠꯀꯤꯅꯦꯕ꯫ ꯁꯥꯎꯠꯀꯤꯗ ꯑꯩ ꯍꯤꯟꯠ ꯅꯨꯄꯤꯅꯦ꯫ ꯑꯩ ꯁꯥꯎꯠꯀꯤꯗꯤꯅꯦ ꯃꯃꯤꯡ ꯈꯪꯗꯦ ꯍꯥꯏꯕ꯫ ꯅꯨꯄꯤꯅꯦ꯫ ꯊꯤꯅꯕꯤ, ꯊꯅꯕꯤ꯫ ꯑꯗꯨꯗꯤ ꯑꯩ ꯀꯩꯅꯣ ꯇꯧꯔꯛꯎꯔꯥ? ꯇꯤꯗꯣ ꯑꯣꯟꯊꯣꯛꯑꯣ ꯌꯥꯔꯦ ꯑꯗꯨꯝ꯫ ꯑꯩ ꯍꯥꯏꯔꯛꯑꯒ? ꯇꯤ ꯍꯥꯏꯔꯛꯀꯅꯨ꯫ ꯅꯠꯇꯕꯤꯗꯅꯦ, ꯑꯁ꯫ ꯑꯩ ꯍꯥꯏꯗꯤ ꯍꯥꯏꯔꯝꯃꯒꯦ ꯀꯩꯅꯣ, ꯅꯪ ꯈꯪꯗ꯭ꯔꯕꯅꯤꯅ꯫ ꯑꯩ ꯈꯪꯗ꯭ꯔꯦ, ꯑꯩ ꯈꯪꯗ꯭ꯔꯦ, ꯌꯥꯔꯦ, ꯑꯩ ꯈꯪꯗ꯭ꯔꯦ, ꯑꯩ ꯈꯪꯗꯕ ꯑꯣꯏꯔꯒꯦ꯫ ꯑꯩ ꯍꯥꯏꯔꯒꯦ? ꯇꯃꯟꯅꯥ꯫ ꯃꯥ, ꯇꯃꯟꯅꯥ ꯈꯪꯗꯕ꯭ꯔꯥ? ꯇꯃꯟꯅꯥꯗꯤ ꯈꯪꯉꯦ꯫ ꯃꯁꯛ ꯌꯥꯝ ꯐꯖꯕꯗꯣ꯫ ꯇꯦꯡ ꯇꯦꯡ ꯅꯦꯅꯣ ꯃꯦ ꯁꯄꯅꯥ ꯇꯧꯕꯗꯣ꯫ ꯑꯁ꯫ ꯅꯠꯇꯦ, ꯑꯗꯨ ꯍꯥꯏꯔꯒ ꯀꯩꯅꯣꯝ ꯅꯤꯡꯁꯤꯡꯉꯦ ꯑꯩꯁꯦ꯫ ꯀꯩꯕꯥ? ꯀꯩꯕꯥ? ꯌꯥꯔꯦ꯫ ꯀꯩꯕꯥ? ꯅꯪ ꯑꯃꯃꯨꯛ ꯍꯪꯉꯣ꯫ ꯇꯤ ꯍꯪꯉꯛꯑꯅꯨ, ꯇꯤ ꯂꯩꯇ꯭ꯔꯦ, ꯑꯩ ꯋꯥꯈꯜ ꯂꯩꯇ꯭ꯔꯦ꯫ ꯉꯥꯏꯈꯣꯀꯣ꯫ ꯍꯥꯏꯔꯣ, ꯍꯥꯏꯔꯣ꯫ ꯑꯦꯁꯅ ꯍꯧꯕ ꯍꯥꯏꯔꯣ꯫ ꯑꯦꯁꯅ? ꯑꯦꯁꯄꯨ ꯍꯧꯖꯤꯛ ꯑꯦꯁꯁꯦ ꯃꯌꯥꯝ ꯍꯥꯏꯃꯟꯈꯤꯗꯅ ꯂꯩꯁꯜꯂꯛꯇ꯭ꯔꯦꯕ꯫ ꯁꯨꯔꯦꯟ꯫ ꯁꯤꯈ꯭ꯔꯦꯀꯣ꯫ ꯑꯁ, ꯁꯥꯎ ꯌꯥꯗꯦ꯫ ꯍꯥꯏꯔꯗꯤ꯫ ꯁꯤꯗꯤ ꯁꯤꯈ꯭ꯔꯦ꯫ ꯑꯃꯨꯛꯀꯅꯦ, ꯑꯩꯅ ꯍꯥꯏꯅꯤꯡꯕ ꯃꯤ ꯑꯃ ꯍꯥꯏꯔꯛꯇ꯭ꯔꯤꯕ ꯅꯪꯁꯦ ꯍꯧꯖꯤꯛꯀꯣ꯫ ꯑꯥꯔ꯫ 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 ꯇꯣ, ꯇꯣ, ꯕꯣꯅꯦꯝ ꯌꯥꯝꯅꯀꯣ꯫ ꯇꯣ, ꯑꯩ ꯆꯦ ꯍꯥꯏꯒꯦ ꯍꯧꯔꯛꯑꯗꯤ ꯆꯦ, ꯆꯦ ꯍꯥꯏ꯫ ꯑꯩꯒꯤꯗꯗꯤ ꯃꯥ ꯑꯩꯉꯣꯟꯗ ꯍꯤꯟꯠ ꯄꯤꯔꯛꯇꯦꯕ꯫ ꯂꯨꯅ ꯈꯪ ꯇꯧꯔꯒ꯫ ꯑꯥꯔ꯫ ꯅꯪ ꯉꯁꯤꯗꯤ ꯇꯨꯃꯤꯟꯅꯔꯒ꯫ ꯔꯟꯗꯤꯞ ꯍꯨꯗꯥ꯫ ꯆꯨꯝꯃꯦ꯫ ꯅꯪ ꯍꯔꯥꯎꯖꯔꯝꯅꯤ ꯅꯪ ꯊꯃꯣꯏꯗꯣ, ꯅꯪ ꯄꯦꯜꯂꯝꯃꯅꯤ ꯅꯪ ꯊꯃꯣꯏ ꯀꯂꯦꯖꯥꯗꯣ꯫ ꯑꯗꯨꯗꯤ ꯑꯦꯁꯅ ꯍꯧꯕ ꯍꯥꯏꯔꯣ꯫ ꯑꯦꯁ ꯈꯛꯇ ꯉꯥꯏꯔꯦ ꯑꯩꯅ ꯈꯪꯉꯤꯁꯦ꯫ ꯃꯤꯗꯤ ꯑꯦꯁ ꯈꯛꯇ ꯉꯥꯏꯔꯦ ꯍꯥꯏꯔꯛꯄ ꯇꯥꯏ꯫ ꯑꯦꯁꯅ ꯍꯧꯕꯗꯤ, ꯑꯦꯁ ꯉꯥꯛꯇ ꯉꯥꯏꯔꯦ ꯑꯩ ꯈꯜꯂꯤꯁꯦ꯫ ꯁꯍꯤꯗ ꯀꯄꯨꯔ, ꯁꯍꯤꯗ ꯀꯄꯨꯔ꯫ ꯌꯥꯔꯦ, ꯌꯥꯕ ꯌꯥꯔꯣꯏ꯫ ꯌꯥꯕ ꯌꯥꯔꯣꯏ꯫ ꯑꯗꯨꯗꯤ, ꯄꯤ꯫ ꯄꯤ꯫ ꯄ꯭ꯔꯤꯇꯤ ꯖꯤꯟꯇꯥ ꯍꯥꯏꯈ꯭ꯔꯕ? ꯍꯥꯏꯈ꯭ꯔꯦ꯫ ꯄ꯭ꯔꯤꯌꯥꯡꯀꯥ ꯆꯣꯄ꯭ꯔꯥꯁꯨ ꯍꯥꯏꯈ꯭ꯔꯕ? ꯄ꯭ꯔꯤꯌꯥꯡꯀꯥ ꯆꯣꯄ꯭ꯔꯥꯒꯤ ꯃꯅꯥꯎꯄꯤ ꯄꯔꯤꯅꯤꯇꯤ꯫ ꯄꯨꯅꯤꯠ꯫ ꯄꯨꯅꯤꯠꯇꯤ ꯀꯩꯅꯣꯅꯦꯍꯦ, ꯗꯥꯟꯁꯔꯒꯤꯅꯦ꯫ ꯀꯣꯔꯤꯌꯣꯒ꯭ꯔꯥꯐꯔ ꯌꯥꯔꯣꯏ ꯍꯥꯏ꯫ ꯄꯥꯂꯩꯕꯤ꯫ ꯑꯩꯁꯦ ꯌꯥꯝ ꯄꯤꯌꯦꯕ, ꯑꯃꯗꯤ ꯈꯪꯉꯝꯕꯅꯦꯕ꯫ ꯑꯩ ꯅꯪ ꯆꯥꯊꯣꯛꯀꯅꯤ ꯃꯊꯥ ꯁꯥꯔꯕ ꯍꯥꯏꯇꯥꯔꯦ꯫ ꯑꯩꯗꯣ ꯈꯔ ꯅꯤꯡꯁꯤꯡꯕꯗꯣ ꯍꯥꯏꯍꯧꯕꯅꯦꯕ꯫ ꯑꯗꯨꯗꯤ ꯕꯣꯂꯤꯋꯨꯗꯇꯩ ꯈꯔ ꯈꯜꯂꯛꯀꯦꯕꯀꯣ꯫ ꯐꯥꯎꯕ꯫ ꯅꯪ ꯆꯥꯍꯟꯗꯕ ꯉꯝꯃꯔꯣꯏꯉꯩ ꯂꯥꯁꯁꯤꯗ꯫ ꯂꯥꯁꯁꯤꯗ? ꯑꯩꯁꯨ ꯂꯥꯁ ꯑꯣꯏꯗꯣꯏꯔꯣ ꯁꯤꯁꯤꯅ? ꯑꯗꯨꯗꯤ ꯅꯪꯅ ꯈ꯭ꯋꯥꯏꯗꯩ ꯈꯪꯗꯕ ꯑꯃ ꯍꯥꯏꯒꯦꯕꯀꯣ꯫ ꯇꯤ ꯍꯥꯏꯔꯛꯑꯅꯨ꯫ ꯇꯤꯗꯤ ꯍꯥꯏꯔꯛꯀꯅꯨ꯫ ꯇꯤ ꯍꯥꯏꯔꯛꯑꯅꯨ꯫ ꯇꯤꯗꯤ ꯑꯩ ꯈꯪꯕ ꯉꯝꯗꯦ꯫ ꯍꯦꯛ ꯍꯥꯏꯕ ꯅꯪꯅ ꯍꯦꯛ ꯍꯥꯏꯕ ꯑꯩ ꯆꯥꯕ ꯐꯪꯉꯣꯏ ꯅꯪꯀꯣ꯫ ꯉꯥꯏꯈꯣꯀꯣ, ꯑꯩ ꯈꯛꯇꯗꯤ ꯈꯔ ꯂꯨꯅ ꯈꯔ ꯀꯨꯏꯅ ꯈꯪꯉꯦꯀꯣ꯫ ꯑꯩ ꯅꯤꯡꯁꯤꯡꯉꯦ꯫ ꯍꯥꯏꯗꯤ ꯅꯪꯅ ꯌꯥꯝ ꯁꯨꯈꯪ ꯈꯔ ꯀꯨꯏꯅ ꯈꯟꯗꯧꯕ ꯑꯃ ꯍꯥꯏꯒꯦꯕꯀꯣ꯫ ꯂꯥꯁ꯫ ꯁꯦ, ꯁꯦ, ꯅꯪ ꯌꯥꯝꯅ ꯑꯥꯔꯗꯁꯨ ꯃꯥꯜꯂꯦ, ꯑꯥꯔꯅ ꯍꯧꯕ ꯍꯥꯏꯔꯣ꯫ ꯍ꯭ꯔꯤꯇꯤꯛ ꯔꯣꯁꯟ! ꯑꯩꯅ ꯈꯟꯕ ꯄꯣꯠꯇꯨꯅꯦ ꯑꯗꯨꯗꯣ, ꯑꯩ ꯋꯥꯈꯜ ꯂꯩꯕ ꯄꯣꯠꯅꯦ ꯍꯥꯏꯕ꯫ ꯍꯥꯏꯈ꯭ꯔꯦ꯫ ꯑꯩ ꯍꯥꯏꯗ꯭ꯔꯥ? ꯑꯩ ꯇꯧꯔꯤꯅꯤꯅꯦ꯫ ꯑꯦꯅ ꯍꯥꯏꯔꯅ ꯑꯃꯤꯇꯥꯕ ꯕꯆꯟ ꯍꯥꯏꯕ, ꯑꯦꯁꯇ ꯍꯥꯏꯔꯀꯥꯟꯗꯅ ꯁꯨꯔꯃꯥ ꯍꯥꯏꯔꯕ꯫ ꯑꯗꯨꯗꯤ ꯑꯩꯁꯨ ꯈꯜꯍꯧꯔꯦ꯫ ꯑꯥꯔꯅ ꯌꯥꯔꯦ, ꯑꯩꯅ ꯍꯥꯏꯔꯅꯤ꯫ ꯃꯌꯥꯝꯁꯨꯀꯣ ꯆꯥꯗꯤ ꯂꯣꯏ ꯆꯥꯔꯕꯅꯦꯕ, ꯌꯥꯎꯗ꯭ꯔꯕꯅꯦꯕ꯫ ꯑꯗꯣ ꯑꯁ, ꯉꯥꯁꯦ ꯏꯕꯥꯅꯤ ꯆꯟꯅꯩꯅꯔꯗꯣ ꯆꯥꯛ ꯆꯥꯐꯝꯁꯦ꯫ ꯆꯟꯅꯩꯁꯦ ꯀꯩꯅꯣ ꯍꯥꯏꯗ ꯃꯌꯥꯝꯗꯣ ꯉꯥ ꯃꯔꯨ ꯃꯌꯥꯝꯁꯦ ꯌꯦꯡꯉꯨ, ꯁꯤ ꯉꯥ ꯃꯔꯨ ꯉꯥꯛꯇꯅꯦ꯫ ꯉꯥꯔꯤꯟꯈꯥꯁꯨ ꯉꯥ ꯃꯔꯨ ꯉꯥꯛꯇꯅꯦ꯫ ꯁꯤꯗꯤ ꯏꯪ ꯇꯞꯅ ꯐꯖꯅ ꯋꯥꯊꯤ ꯑꯣꯏꯅ ꯁꯨꯊꯔꯝꯒꯗꯕꯅꯦ꯫ ꯑꯗꯣ ꯑꯩꯈꯣꯏ ꯃꯊꯪ ꯉꯥ ꯆꯥꯔꯣꯏꯁꯦ, ꯉꯥ ꯌꯥꯝ ꯄꯜꯂꯦ꯫ ꯉꯥ ꯆꯥꯔꯣꯏ꯫ ꯉꯥ ꯄꯟꯕ ꯁꯨꯃꯥꯏꯅ ꯉꯥ ꯈꯟꯗꯣꯛꯄ ꯀꯦꯟꯁꯦꯜ꯫ ꯉꯥ ꯀꯦꯟꯁꯦꯜ꯫ ꯃꯌꯥꯝ ꯆꯥꯕꯁꯨ ꯉꯝꯗꯦ ꯍꯥꯏꯕ꯫ ꯆꯥꯐꯝ ꯈꯪꯗꯦ ꯍꯥꯏꯕ꯫ ꯉꯥ ꯀꯦꯟꯁꯦꯜꯀꯣ ꯃꯊꯪꯗꯩꯗꯤ꯫ ꯍꯥꯏꯗꯤ ꯉꯁꯤꯗꯣ ꯑꯩꯈꯣꯏꯗꯣ ꯉꯥ ꯊꯣꯡꯉꯦꯕꯀꯣ꯫ ꯑꯗꯨꯒꯤ ꯀꯥꯟꯅꯗꯦ ꯁꯤꯗꯤ, ꯒꯦꯝꯗꯣ ꯇꯧꯊꯣꯛꯑꯁꯦ, ꯃꯤꯅꯁꯨ ꯑꯦꯛꯇꯔ ꯑꯦꯛꯇ꯭ꯔꯦꯁ ꯍꯥꯏꯔꯛꯑꯣ ꯍꯥꯏꯕꯅꯤꯅꯀꯣ꯫ ꯍꯥꯏꯔꯛꯄꯅꯤꯅ꯫ ꯇꯧꯊꯣꯛꯑꯁꯦꯅ ꯇꯧꯊꯣꯛꯄꯅꯦꯕꯀꯣ ꯃꯌꯥꯝ꯫ ꯑꯗꯨꯅꯤ ꯃꯌꯥꯝ, ꯚꯤꯗꯤꯑꯣꯁꯦ ꯂꯣꯏꯁꯤꯟꯖꯔꯒꯦ꯫ ꯃꯌꯥꯝꯅ ꯑꯋꯥꯠꯄ ꯂꯩꯔꯁꯨ ꯃꯌꯥꯝ ꯀꯃꯦꯟ ꯍꯥꯏꯕꯤꯔꯝꯃꯣ꯫ ꯃꯌꯥꯝꯅ ꯑꯩꯈꯣꯏꯅ ꯍꯥꯏꯕ ꯀꯥꯟꯗ ꯃꯌꯥꯝꯅ, ꯑꯩꯈꯣꯏꯅ ꯀꯨꯏꯅ ꯈꯟꯕ ꯌꯥꯎꯋꯤꯗꯅ, ꯑꯗꯣ ꯃꯌꯥꯝꯅ ꯈꯪꯍꯟꯅꯤꯡꯕ ꯂꯩꯔꯁꯨ ꯃꯌꯥꯝꯅ ꯀꯃꯦꯟꯇ ꯑꯗꯣ ꯍꯥꯏꯕꯤꯔꯝꯃꯣ꯫ ꯑꯩꯈꯣꯏꯗꯤ ꯍꯥꯏꯅꯤꯡꯕꯗꯤ ꯃꯌꯥꯝ ꯂꯩꯕ, ꯑꯗꯣ ꯍꯥꯏꯅꯤꯡꯕ ꯃꯌꯥꯝ ꯂꯩꯕꯗꯣ ꯆꯥꯔꯤꯉꯩꯗ ꯍꯥꯏꯕꯅꯤꯅ ꯐꯖꯅ ꯈꯟꯕꯗꯣ ꯅꯪꯗꯦꯕ꯫ ꯅꯪꯗꯦ꯫ ꯑꯩꯈꯣꯏ ꯁꯤꯗ ꯈꯛꯇ ꯅꯪꯅ ꯍꯦꯟꯅ ꯆꯥꯏ ꯑꯩꯉꯣꯟꯗꯒꯤ꯫ ꯑꯗꯨ ꯃꯌꯥꯝ ꯚꯤꯗꯤꯑꯣ ꯁ꯭ꯋꯥꯏ ꯂꯣꯏꯁꯤꯟꯖꯔꯒꯦ꯫ ꯃꯌꯥꯝꯅ ꯅꯨꯡꯉꯥꯏꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯑꯗꯨꯗꯤ ꯃꯌꯥꯝ ꯚꯤꯗꯤꯑꯣ ꯁ꯭ꯋꯥꯏ ꯂꯣꯏꯁꯤꯟꯖꯔꯒꯦ꯫ ꯕꯥꯏ ꯕꯥꯏ ꯇꯧꯔꯣ꯫ ꯄꯛꯆꯗꯦ ꯑꯩ ꯇꯧꯕꯗꯣ꯫ ꯕꯥꯏ꯫ ꯃꯥ ꯄꯛꯆꯗ꯭ꯔꯦꯌꯦ꯫ ꯑꯩ ꯇꯧꯔꯛꯀꯦꯁꯦ꯫ ꯑꯣ, ꯇꯧꯔꯛꯀꯦꯌꯦ꯫ ꯕꯥꯏ꯫ ꯕꯥꯏ꯫